ꯅꯍꯥꯔꯣꯜꯒꯤ ꯈꯣꯟꯖꯦꯜ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤꯒꯤ ꯊꯧꯔꯝꯗ ꯄꯨꯖꯔꯛꯂꯤ ꯌꯨꯊ ꯑꯦꯟ ꯍꯦꯜꯊꯇ ꯏꯟꯈꯠꯂꯛꯂꯤꯕ ꯅꯍꯥꯁꯤꯡꯗ ꯌꯣꯒꯥꯒꯤ ꯃꯐꯝ ꯑꯃꯗꯤ ꯑꯐꯕ ꯆꯤꯟꯖꯥꯛ꯫ ꯍꯤꯔꯝ ꯑꯁꯤꯗ ꯆꯕꯨꯡꯕꯝ ꯇꯥꯏꯕꯪꯉꯥꯟꯕꯤ, ꯗꯥꯏꯇꯤꯁꯤꯌꯟ, ꯀꯟꯁꯜꯇꯦꯟꯠ ꯑꯃꯗꯤ ꯁꯔꯇꯤꯐꯥꯏꯗ ꯌꯣꯒꯥ ꯏꯟꯁꯇ꯭ꯔꯛꯇꯔꯒ ꯎꯅꯗꯨꯅ ꯋꯥꯔꯤ ꯁꯥꯕ꯫ ꯎꯅꯖꯔꯤꯕꯤ ꯒꯥꯌꯇ꯭ꯔꯤ ꯁꯔꯥꯡꯊꯦꯝ꯫ ꯉꯁꯤ ꯅꯍꯥꯔꯣꯜꯒꯤ ꯈꯣꯟꯖꯦꯜꯒꯤ ꯌꯨꯊ ꯑꯦꯟ ꯍꯦꯜꯊ ꯄ꯭ꯔꯣꯒ꯭ꯔꯥꯝꯒꯤꯗꯃꯛ ꯇꯥꯏꯕꯪꯉꯥꯟꯕꯤꯅ ꯑꯩꯈꯣꯏꯒꯤ ꯑꯥꯀꯥꯁꯕꯥꯅꯤ ꯏꯝꯐꯥꯜꯒꯤ ꯁ꯭ꯇꯨꯗꯤꯑꯣꯁꯇ ꯂꯦꯡꯕꯤꯔꯛꯄ ꯇꯔꯥꯝꯅ ꯑꯣꯛꯆꯔꯤ꯫ ꯌꯥꯝ ꯅꯨꯡꯉꯥꯏꯖꯔꯦ, ꯒꯥꯌꯇ꯭ꯔꯤ꯫ ꯑꯗꯣ ꯑꯩꯈꯣꯏꯒꯤ ꯍꯧꯖꯤꯛꯀꯤ ꯌꯨꯊꯁꯤꯡ ꯍꯥꯏꯇꯥꯔꯦ, ꯑꯩꯈꯣꯏꯃꯛꯇꯒꯤꯁꯨ ꯍꯧꯔꯒ ꯍꯦꯜꯊꯀꯤ ꯑꯦꯋꯦꯔꯅꯦꯁꯁꯦ ꯂꯩꯕꯗꯤ ꯃꯥꯟꯕ, ꯂꯩꯔꯦ ꯍꯥꯏꯅꯁꯨ ꯂꯧꯅꯕ ꯃꯤꯁꯨ ꯂꯩꯔꯤꯕꯅꯦ꯫ ꯑꯗꯨꯃꯛꯄꯨ ꯅꯥꯕꯒꯤ ꯆꯥꯡ ꯑꯁꯤꯗꯤ ꯍꯦꯟꯅ ꯍꯦꯟꯒꯠꯂꯛꯄ ꯍꯧꯖꯤꯛꯀꯥꯟꯁꯦ꯫ ꯑꯗꯨꯝ ꯃꯆꯤ ꯃꯆꯤ ꯃꯦꯟꯇꯦꯜ ꯍꯦꯜꯊꯇ ꯋꯤꯛ ꯑꯣꯏꯔꯛꯄꯅꯤ ꯈꯪꯗꯦ, ꯃꯌꯥꯝ ꯂꯩꯌꯦꯅ ꯈꯟꯖꯩꯌꯦꯕ꯫ ꯃꯁꯤꯗ ꯅꯍꯥꯁꯤꯡꯁꯤꯗ ꯍꯦꯜꯊ ꯑꯦꯋꯦꯔꯅꯦꯁꯁꯦ ꯌꯥꯝꯅ ꯏꯝꯄꯣꯔꯇꯦꯟꯠ ꯑꯣꯏꯔꯤꯁꯤꯒꯤ ꯃꯔꯝꯁꯦ ꯍꯥꯟꯅ ꯊꯝꯕꯤꯌꯨ꯫ ꯍꯣꯏ, ꯍꯦꯜꯊ ꯑꯦꯋꯦꯔꯅꯦꯁꯁꯦ ꯌꯥꯝ ꯊꯤꯅ ꯃꯔꯝ ꯑꯣꯏ꯫ ꯀꯩꯒꯤꯅꯣ ꯍꯥꯏꯕ ꯀꯥꯟꯗ ꯍꯧꯖꯤꯛꯀꯥꯟꯒꯤ ꯑꯩꯈꯣꯏꯒꯤ ꯍꯧꯒꯠꯂꯛꯏꯕ ꯌꯨꯊ ꯍꯥꯏꯇꯥꯔꯦꯀꯣ, ꯁꯤꯁꯤꯅ ꯑꯌꯥꯝꯕ ꯃꯣꯏꯁꯦ ꯃꯦꯟꯇꯦꯜꯂꯤ, ꯑꯗꯩ ꯏꯃꯣꯁꯅꯦꯜꯂꯤ, ꯐꯤꯖꯤꯀꯦꯜꯂꯤ ꯌꯥꯝ ꯊꯤꯅ ꯁ꯭ꯇ꯭ꯔꯦꯁꯁꯦ ꯌꯥꯝ ꯂꯧꯔꯦ ꯍꯥꯏꯇꯥꯔꯦ ꯍꯧꯖꯤꯛꯀꯥꯟꯁꯦ꯫ ꯃꯣꯏꯒꯤ ꯀꯔꯤꯌꯔꯒꯤꯕꯨ ꯑꯣꯏꯔꯣ, ꯑꯗꯒꯤ ꯍꯦꯜꯊꯀꯤꯕꯨ ꯑꯣꯏꯔꯣ, ꯑꯗꯒꯤꯗꯤ ꯂꯥꯏꯔꯤꯛ ꯇꯝꯕꯒꯤꯕꯨ ꯑꯣꯏꯔꯣ, ꯑꯦꯚ꯭ꯔꯤꯊꯤꯡ ꯂꯣꯏꯅꯃꯛ ꯄ꯭ꯔꯦꯁꯔ ꯑꯃꯒꯤ ꯃꯈꯥꯗ ꯂꯣꯏꯅꯃꯛ ꯆꯠꯂꯦ ꯍꯥꯏꯇꯥꯔꯦꯀꯣ ꯑꯩꯈꯣꯏꯁꯦ꯫ ꯑꯗꯨꯗꯨꯅ ꯁꯨꯃꯥꯏꯅ ꯁꯨꯝ ꯆꯠꯄꯁꯤꯅ ꯑꯩꯈꯣꯏꯒꯤ ꯍꯦꯜꯊꯁꯤꯗ ꯃꯇꯝ ꯀꯥꯏꯊꯣꯛꯄ ꯉꯝꯃꯛꯇꯕ꯫ ꯁꯝꯅ ꯍꯥꯏꯔꯕꯗ ꯑꯉꯥꯡꯁꯦ ꯁ꯭ꯀꯨꯜ ꯆꯠꯂꯦꯅ ꯈꯜꯂꯣ꯫ ꯑꯗꯨꯝ ꯁ꯭ꯀꯨꯜ ꯆꯠꯄ, ꯂꯥꯏꯔꯤꯛ ꯇꯝꯕ, ꯇ꯭ꯌꯨꯁꯟ ꯆꯠꯄ, ꯑꯃꯅ ꯑꯣꯐꯤꯁ ꯆꯠꯄꯅꯦꯅ ꯈꯜꯂꯣ꯫ ꯑꯣꯐꯤꯁ ꯆꯠꯄ, ꯇꯥꯏꯃꯤꯡꯗꯣ ꯅꯪꯅꯕ ꯆꯠꯄ, ꯇꯥꯏꯃꯤꯡꯗꯣ ꯑꯃꯨꯛ ꯂꯣꯏꯔꯒ ꯑꯃꯨꯛ ꯍꯜꯂꯛꯄ, ꯋꯥꯔꯅꯤ꯫ ꯋꯥꯔꯕꯅꯤꯅ ꯑꯃꯨꯛ ꯆꯥꯁꯜꯂꯅꯤ, ꯇꯨꯝꯈ꯭ꯔꯅꯤ꯫ ꯑꯗꯨꯕꯨ ꯏꯁꯥꯗ ꯑꯩꯒꯤ ꯁꯦꯜꯐ ꯇꯥꯏꯝ ꯍꯥꯏꯕ ꯑꯃ ꯂꯩꯌꯦꯕ, ꯀꯦꯌꯔ ꯂꯧꯕꯤꯕ, ꯍꯦꯜꯊꯇ ꯏꯟꯚꯦꯁ ꯇꯧꯕ, ꯑꯗꯨꯒꯤ ꯃꯇꯝꯁꯦ ꯌꯥꯝ ꯊꯤꯅ ꯋꯥꯠ꯫ ꯑꯗꯨꯗꯨꯅ ꯍꯧꯖꯤꯛ ꯑꯦꯐꯦꯛ ꯇꯧꯕꯒꯤ ꯆꯥꯟꯁꯁꯦ ꯌꯥꯝ ꯋꯥꯡꯉꯦꯕ ꯍꯧꯖꯤꯛꯀꯥꯟꯁꯦ꯫ ꯑꯗꯨꯗꯨꯅ ꯃꯔꯝ ꯑꯣꯏꯔꯒ ꯁ꯭ꯃꯣꯜ ꯍꯦꯕꯤꯠ ꯈꯔ ꯑꯩꯈꯣꯏꯅ ꯐꯣꯂꯣ ꯇꯧꯕꯁꯦ ꯗꯔꯀꯥꯔ ꯑꯣꯏ ꯍꯥꯏꯇꯥꯔꯦꯀꯣ꯫ ꯁꯨꯝ ꯐꯝꯖꯜꯂꯒ, ꯆꯥꯁꯜꯂꯒ, ꯍꯤꯞꯆꯜꯂꯒ, ꯂꯥꯏꯔꯤꯛ ꯄꯥꯕ, ꯑꯃꯨꯛ ꯊꯕꯛ ꯆꯠꯄ, ꯑꯗꯨꯃꯥꯏꯅ ꯇꯧꯕ, ꯑꯗꯨ ꯈꯛꯇꯪ ꯅꯠꯇꯅ ꯅꯣꯡꯃꯒꯤ ꯍꯛꯆꯥꯡ ꯁꯥꯖꯦꯜ, ꯑꯗꯒꯤꯗꯤ ꯁꯥꯖꯦꯜꯗꯣ ꯍꯜꯂꯛꯎꯔꯀꯥꯟꯗꯅ ꯑꯩꯈꯣꯏꯒꯤ ꯅ꯭ꯌꯨꯇ꯭ꯔꯤꯁꯤꯌꯁ ꯐꯨꯗ ꯑꯣꯏꯕ ꯆꯥꯕꯤꯕ, ꯑꯦꯅꯔꯖꯤ ꯐꯨꯌꯦꯜ ꯑꯞ ꯇꯧꯅꯕ, ꯄ꯭ꯂꯁ ꯃꯁꯜ ꯔꯤꯀꯣꯚꯔꯤ ꯇꯧꯔꯛꯅꯕ, ꯑꯗꯒꯤꯗꯤ ꯄ꯭ꯂꯁ ꯅꯪꯅ ꯆꯠꯀꯗꯧꯔꯤꯕ ꯈꯣꯠꯀꯗꯧꯔꯤꯕ ꯇꯧꯔꯤꯕ ꯃꯌꯥꯝ ꯑꯃꯁꯦ, ꯑꯩꯈꯣꯏꯁꯦ ꯀꯔꯤꯌꯔꯗꯨꯕꯨ ꯑꯩꯈꯣꯏ ꯆꯦꯁ ꯇꯧꯕꯅꯦ ꯆꯠꯂꯣ, ꯄ꯭ꯔꯣꯐꯦꯁꯟꯒꯤꯕꯨ ꯂꯝꯕꯨ ꯑꯣꯏꯔꯣ, ꯂꯣꯏꯅꯃꯛ ꯊꯕꯛ ꯆꯠꯄꯅꯦ ꯈꯣꯠꯄꯅꯦ ꯍꯥꯏꯔꯣ꯫ ꯑꯗꯨ ꯑꯣꯏꯇꯥꯔꯗꯤ ꯑꯩꯈꯣꯏꯗ ꯑꯦꯅꯔꯖꯤꯁꯦ ꯀꯟꯁꯤꯁꯇꯦꯟ ꯂꯩꯕ ꯑꯃ ꯆꯪꯉꯦꯕ, ꯂꯦꯕꯦꯜ ꯑꯃꯗ꯫ ꯑꯦꯅꯔꯖꯤꯁꯤꯅ ꯗꯥꯎꯟ ꯆꯠꯂꯛ ꯇꯥꯔꯗꯤ ꯑꯩꯈꯣꯏꯁꯦ ꯇꯧꯔꯤꯕ ꯊꯕꯛꯁꯤꯗ ꯃꯥꯏꯄꯨꯅꯅ ꯄꯨꯕꯁꯦ ꯉꯝꯃꯛꯇꯦꯕꯀꯣ꯫ ꯑꯗꯨꯗꯨꯅ ꯍꯥꯏꯗꯤ ꯍꯦꯜꯊꯁꯦ ꯌꯥꯝꯅ ꯑꯩꯈꯣꯏꯅ ꯍꯛꯆꯥꯡ ꯁꯥꯖꯦꯜ ꯇꯧꯕ ꯀꯣ, ꯑꯗꯒꯤꯗꯤ ꯅꯣꯡꯃꯒꯤ ꯅ꯭ꯌꯨꯇ꯭ꯔꯤꯁꯤꯌꯁ ꯑꯣꯏꯕ ꯐꯨꯗ ꯆꯥꯕ ꯈꯣꯠꯄꯁꯦ ꯌꯥꯝ ꯇꯉꯥꯏ ꯐꯗꯕꯅꯦꯅ ꯈꯜꯂꯦ꯫ ꯑꯗꯨꯅ ꯁꯤꯒꯨꯝꯕ ꯃꯌꯥꯝ ꯑꯁꯦ ꯑꯩꯈꯣꯏꯅ ꯑꯦꯋꯦꯔꯅꯦꯁ ꯑꯣꯏꯕꯁꯦ ꯌꯥꯝ ꯋꯥꯠꯂꯦ꯫ ꯑꯗꯨꯅ ꯁꯤꯒꯨꯝꯕ ꯃꯈꯜ ꯃꯈꯜꯒꯤ ꯍꯦꯜꯊꯀꯤ ꯐꯨꯜꯂꯤ ꯑꯦꯋꯦꯔ ꯑꯣꯏꯕ ꯑꯃ ꯗꯔꯀꯥꯔ ꯑꯣꯏꯌꯦ ꯊꯝꯖꯅꯤꯡꯉꯦ ꯑꯩꯅ꯫ ꯃꯥꯅꯦ, ꯌꯥꯝ ꯆꯨꯝꯃꯦ꯫ ꯍꯥꯏꯗꯤ ꯇꯥꯏꯕꯪꯉꯥꯟꯕꯤꯅ ꯍꯥꯏꯕꯤꯔꯤꯁꯦ ꯍꯧꯖꯤꯛꯃꯛꯁꯨ ꯑꯩꯈꯣꯏꯃꯛꯇꯁꯨ ꯍꯥꯏꯕ ꯇꯥꯔꯦ꯫ ꯋꯥꯍꯩꯗꯗꯤ ꯌꯥꯝ ꯐꯖꯕ, ꯀꯝꯄꯤꯇꯤꯇꯤꯚ ꯋꯥꯔꯜꯗ ꯍꯤꯡꯉꯤꯅꯦ ꯍꯥꯏ꯫ ꯀꯝꯄꯤꯇꯤꯇꯤꯚ ꯋꯥꯔꯜꯁꯤꯗ ꯐꯤꯠ ꯇꯧꯅꯕ ꯍꯣꯠꯅꯕꯗ ꯑꯩꯒꯤ ꯍꯛꯆꯥꯡ ꯍꯥꯏꯁꯦ ꯂꯣꯏ ꯀꯥꯎꯔꯛꯑꯀꯥꯟꯗ ꯍꯧꯖꯤꯛꯁꯤꯅ ꯍꯣꯁꯄꯤꯇꯥꯜꯗ ꯆꯠꯄ ꯃꯤꯒꯤ ꯃꯁꯤꯡꯅ ꯍꯦꯟꯅꯗꯤ ꯌꯥꯝꯈꯠꯂꯛꯏꯕ꯫ ꯌꯦꯡꯕꯗꯗꯤ ꯐꯤꯠ ꯑꯣꯏꯕ ꯃꯥꯟꯕ, ꯑꯗꯨꯒ ꯃꯅꯨꯡꯅ ꯏꯌꯥ ꯌꯥꯗꯕ ꯅꯍꯥꯒꯤ ꯃꯁꯤꯡꯗꯤ ꯌꯥꯝ ꯂꯩꯔꯦꯕ꯫ ꯑꯗꯣ ꯑꯩꯈꯣꯏꯒꯤ ꯍꯧꯖꯤꯛ ꯅꯍꯥꯁꯤꯡꯒꯤ ꯂꯥꯏꯐꯁ꯭ꯇꯥꯏꯜꯗ ꯂꯥꯏꯔꯤꯛ ꯂꯥꯏꯁꯨ ꯄꯥꯕ, ꯑꯗꯩꯗꯤ ꯃꯥꯒꯤ ꯋꯥꯔꯛ ꯄ꯭ꯔꯦꯁꯔ ꯃꯌꯥꯝ ꯕꯦꯂꯦꯟꯁ ꯇꯧꯕ ꯈꯣꯠꯄ ꯉꯝꯃꯛꯇꯕꯒꯤ ꯃꯇꯥꯡꯗꯁꯨ ꯇꯥꯏꯕꯪꯉꯥꯟꯕꯤꯅ ꯊꯝꯕꯤꯈꯤ꯫ ꯃꯁꯤꯗ ꯈ꯭ꯋꯥꯏꯗꯒꯤ ꯍꯦꯜꯊꯇ ꯆꯦꯂꯦꯟꯖ ꯑꯣꯏꯕ ꯍꯥꯏꯇꯥꯔꯦ, ꯌꯥꯝ ꯆꯦꯂꯦꯟꯖꯤꯡ ꯑꯣꯏꯕ ꯑꯩꯈꯣꯏꯒꯤ ꯅꯍꯥꯁꯤꯡꯅ ꯉꯁꯤ ꯊꯦꯡꯅꯔꯤꯕꯁꯤ ꯀꯔꯤꯅꯤ ꯍꯥꯏꯅ ꯈꯟꯕꯤꯕꯒꯦ? ꯃꯁꯤꯁꯦ ꯑꯌꯥꯝꯕꯅ ꯃꯣꯏꯒꯤ ꯇꯨꯝꯕ ꯆꯥꯕꯒꯤ ꯇꯥꯏꯃꯤꯡꯁꯦ ꯃꯦꯟꯇꯦꯟ ꯇꯧꯕ ꯉꯝꯃꯛꯇꯕ, ꯑꯗꯒꯤꯗꯤ ꯏꯇꯤꯡ ꯍꯦꯕꯤꯠꯇꯣ ꯍꯥꯏꯗꯤ ꯁꯣꯏꯔꯛꯑꯅꯤ, ꯑꯗꯒꯤ ꯇꯨꯝꯕ ꯋꯥꯠꯂꯛꯑꯅꯤ, ꯑꯦꯟ then ꯑꯃꯅ ꯐꯣꯟꯁꯦ, ꯁ꯭ꯀ꯭ꯔꯤꯟ ꯇꯥꯏꯝꯁꯦ ꯑꯣꯚꯔ ꯌꯨꯁ ꯇꯧꯔꯛꯄ꯫ ꯁꯤꯁꯦ ꯁꯨꯝ ꯍꯥꯏꯗꯤ ꯑꯉꯥꯡ ꯑꯃ ꯊꯕꯛ ꯆꯠꯂꯨꯔꯦ, ꯁ꯭ꯀꯨꯜ ꯀꯥꯔꯨꯔꯦ ꯈꯣꯠꯂꯣ, ꯐꯣꯟꯁꯤꯗ ꯑꯗꯨꯝ ꯄꯥꯏꯗꯣꯏꯒꯤ ꯅꯝꯕꯔ 1 ꯑꯣꯏꯅ ꯑꯗꯨꯝ ꯂꯩꯔꯦꯕ꯫ ꯄ꯭ꯔꯥꯏꯌꯣꯔꯤꯇꯤꯁꯦ ꯑꯩ ꯁ꯭ꯀꯨꯜ ꯆꯠꯂꯨꯔꯅꯤ, ꯊꯕꯛ ꯆꯠꯂꯨꯔꯅꯤ, ꯉꯥꯏꯍꯥꯛꯇꯪ ꯁꯪꯕ ꯀꯥꯟꯗ ꯐꯣꯟꯁꯤꯗ ꯑꯣꯏꯅ ꯌꯦꯡꯉꯒ ꯑꯗꯨꯝ ꯂꯩꯕ, ꯑꯗꯒꯤꯗꯤ ꯆꯥꯕ ꯊꯛꯄ ꯍꯧꯒꯠꯄ ꯇꯥꯏꯃꯤꯡ ꯅꯥꯏꯔꯛꯇꯕ, ꯑꯗꯨꯒ ꯇꯨꯝꯕ ꯋꯥꯠꯄꯁꯤꯃ꯫ ꯑꯁꯤꯁꯤꯅ ꯃꯔꯝ ꯑꯣꯏꯔꯀꯥꯟꯗ ꯃꯣꯏꯒꯤ ꯍꯛꯆꯥꯡꯁꯤꯗ ꯉꯁꯥꯏꯒꯤ ꯐꯖꯅ ꯃꯥꯒꯤ ꯋꯥꯔꯛ ꯇꯧꯒꯗꯧꯔꯤꯕ ꯑꯩꯒꯤ ꯕꯣꯗꯤꯒꯤ ꯑꯣꯔꯒꯥꯟ ꯑꯣꯔ ꯄꯥꯔꯠ ꯃꯌꯥꯝꯁꯦ ꯋꯥꯔꯛ ꯇꯧꯔꯛꯀꯗꯕꯁꯤꯗ ꯂꯣꯏꯅꯃꯛ ꯀꯥꯏꯊꯔꯛꯄ, ꯃꯦꯇꯥꯕꯣꯂꯤꯖꯝꯗ ꯁꯣꯛꯍꯜꯂꯛꯄ꯫ ꯁꯤꯁꯤꯅ ꯃꯔꯝ ꯑꯣꯏꯔꯒ ꯑꯩꯈꯣꯏꯒꯤ ꯂꯥꯏꯅꯥ ꯇꯤꯟꯅꯥꯒꯨꯝꯕ ꯂꯥꯛꯄꯒꯤ ꯆꯥꯟꯁꯦꯁꯁꯦ ꯌꯥꯝ ꯋꯥꯡꯉꯦ꯫ ꯄ꯭ꯂꯁ ꯍꯛꯆꯥꯡꯁꯤꯅ ꯅꯨꯡꯉꯥꯏꯇ꯭ꯔꯗꯤ ꯋꯥꯈꯜꯁꯨ ꯑꯃꯨꯛ ꯅꯨꯡꯉꯥꯏꯔꯛꯑꯔꯣꯏ꯫ ꯋꯥꯈꯜꯁꯦ ꯃꯦꯟꯇꯦꯜꯂꯤ ꯑꯃꯨꯛ ꯑꯦꯐꯦꯛ ꯇꯧꯔꯛꯑꯅꯤꯕ꯫ ꯋꯥꯈꯜꯁꯦ ꯅꯨꯡꯉꯥꯏꯔꯛꯇ꯭ꯔꯕꯅꯤꯅ, ꯍꯥꯏꯗꯤ ꯉꯁꯥꯏꯒꯤ ꯑꯦꯡꯖꯥꯏꯇꯤ, ꯗꯤꯄ꯭ꯔꯦꯁꯟ ꯅꯥꯔꯛꯄ ꯈꯣꯠꯄ, ꯑꯗꯒꯤ ꯄ꯭ꯂꯁ ꯀꯝꯄꯦꯔꯤꯖꯟ ꯑꯃꯁꯨ ꯂꯥꯛꯄꯀꯣ꯫ ꯃꯤꯅ ꯍꯦꯟꯈꯤꯕ, ꯑꯩꯅ ꯁꯤ ꯋꯥꯠꯄ, ꯋꯥꯈꯜꯗꯣ ꯅꯨꯡꯉꯥꯏꯇ꯭ꯔꯕꯅꯤꯅ ꯖꯥꯠ ꯖꯥꯠ ꯃꯌꯥꯝ ꯈꯜꯂꯛꯀꯗꯣꯔꯤꯕꯅꯦꯕ꯫ ꯑꯗꯨꯗꯨꯅ ꯑꯦꯅꯤ ꯁꯣꯁꯤꯌꯦꯜ ꯃꯤꯗꯤꯌꯥꯗ ꯀꯩꯗ ꯑꯩꯈꯣꯏꯒꯤ ꯍꯧꯖꯤꯛ ꯋꯥꯔꯜ ꯋꯥꯏꯗꯁꯤꯗ ꯑꯩꯈꯣꯏꯅ ꯎꯔꯤꯕ ꯃꯌꯥꯝꯁꯦ ꯃꯣꯏꯅ ꯌꯦꯡꯉꯨꯕ ꯀꯥꯟꯗ, ꯉꯁꯥꯏꯒꯤ ꯀꯟꯖꯨꯝ ꯇꯧꯕ ꯀꯥꯟꯗꯗꯤ ꯃꯥꯒꯤ ꯕꯣꯗꯤꯗꯨꯒ ꯎꯔꯤꯕ ꯑꯩꯈꯣꯏꯒꯤ ꯉꯁꯥꯏꯒꯤ ꯚꯤꯗꯤꯑꯣꯗꯨꯗ ꯌꯥꯎꯔꯤꯕ ꯃꯤꯗꯨꯒꯤ ꯕꯣꯗꯤꯗꯨꯒ ꯑꯃꯨꯛ ꯀꯝꯄꯦꯌꯔ ꯇꯧꯕꯒꯤ ꯄꯣꯠꯁꯦ ꯑꯃꯨꯛ ꯂꯥꯛꯑꯅꯦꯕ꯫ ꯑꯗꯒꯤꯗꯤ ꯃꯤꯅ ꯑꯃꯨꯛ ꯈꯤꯇꯪ ꯍꯦꯟꯈꯤꯕꯁꯦ ꯑꯃꯨꯛ ꯃꯥꯅ ꯑꯃꯨꯛ ꯅꯨꯡꯉꯥꯏꯍꯧꯗꯕꯒꯨꯝꯕ꯫ ꯑꯗꯒꯤꯗꯤ ꯃꯥꯒꯤꯗꯤ ꯑꯗꯨ ꯇꯧꯈ꯭ꯔꯦ, ꯑꯩꯒꯤꯗꯤ ꯁꯤ ꯂꯩꯇ꯭ꯔꯦ꯫ ꯌꯥꯝꯅ ꯋꯥꯈꯜꯁꯤꯗꯁꯨ ꯌꯥꯝꯅ ꯁꯣꯛꯍꯜꯂꯛꯑꯦꯕꯀꯣ꯫ ꯑꯗꯨꯅ ꯃꯔꯝ ꯑꯣꯏ ꯃꯈꯜ ꯃꯈꯜ ꯂꯥꯏꯅꯥꯁꯦ ꯃꯈꯜ ꯃꯈꯜ ꯂꯥꯛꯑꯅꯤ꯫ ꯋꯥꯈꯜꯁꯨ ꯁꯨꯡꯅꯨꯡ ꯅꯨꯡꯉꯥꯏꯔꯣꯏ꯫ ꯋꯥꯈꯜ ꯅꯨꯡꯉꯥꯏꯇ꯭ꯔꯕꯅꯤꯅ ꯍꯛꯆꯥꯡ ꯅꯨꯡꯉꯥꯏꯔꯔꯣꯏ, ꯍꯛꯆꯥꯡ ꯅꯨꯡꯉꯥꯏꯇ꯭ꯔꯕꯅꯤꯅ ꯋꯥꯈꯜ ꯅꯨꯡꯉꯥꯏꯔꯔꯣꯏ꯫ ꯑꯗꯨꯅꯦ ꯁꯤ ꯑꯅꯤꯁꯦ ꯌꯥꯝ ꯔꯤꯂꯦꯇꯦꯠ ꯑꯣꯏꯌꯦꯕꯀꯣ꯫ ꯑꯩꯈꯣꯏꯒꯤ ꯅꯍꯥꯁꯤꯡꯁꯤꯗ ꯌꯥꯝꯅ ꯆꯦꯂꯦꯟꯖꯤꯡ ꯑꯃ ꯑꯣꯏꯔꯤꯁꯦ ꯍꯧꯖꯤꯛꯁꯦ꯫ ꯃꯥꯅꯦ, ꯍꯥꯏꯗꯤ ꯍꯧꯖꯤꯛ ꯍꯥꯏꯕꯤꯔꯤꯗꯣ, ꯁ꯭ꯀ꯭ꯔꯤꯟ ꯇꯥꯏꯝꯁꯤꯃ ꯑꯔꯣꯏꯕꯤꯗ ꯂꯩꯔꯤꯅꯦ꯫ ꯆꯠꯊꯣꯛꯎꯔꯅꯤ, ꯍꯜꯂꯛꯑꯁꯨ ꯄꯣꯊꯥꯐꯝꯁꯦ ꯐꯣꯟꯗ ꯑꯣꯏꯔꯛꯄ꯫ ꯑꯗꯩ ꯊꯕꯛ ꯇꯧꯕꯁꯨ ꯑꯃꯨꯛ ꯂꯦꯞꯇꯣꯞꯇꯩ ꯇꯧꯕꯒꯤ ꯑꯣꯏꯔꯛꯄ꯫ ꯐꯣꯟꯁꯦ ꯌꯦꯡꯉꯒꯅꯦ, ꯏꯚꯟ ꯆꯥꯛ ꯊꯣꯡꯕ ꯐꯥꯎꯅꯦ ꯃꯤꯁꯦ ꯐꯣꯟꯁꯦ ꯌꯦꯡꯉꯒ ꯊꯣꯡꯒꯠꯅꯔꯛꯑꯕꯅꯦꯕ ꯍꯧꯖꯤꯛꯇꯤ꯫ ꯀꯩꯅꯣꯝꯃ ꯁꯤꯃꯥ ꯑꯃ ꯊꯥꯔꯒꯅꯦ ꯌꯦꯡꯉꯒ ꯐꯣꯟꯁꯤꯗ ꯂꯣꯏꯅ ꯗꯤꯄꯦꯟ ꯇꯧꯕꯩ ꯇꯥꯏꯞ ꯇꯧꯁꯜꯂꯦꯕ ꯍꯧꯖꯤꯛꯁꯦ꯫ ꯑꯗꯨꯗ ꯑꯩꯈꯣꯏꯒꯤ ꯍꯧꯖꯤꯛ ꯃꯇꯝꯁꯤꯗꯤ ꯃꯍꯩ ꯇꯝꯕ, ꯑꯗꯒꯤ ꯑꯩꯒꯤ ꯁꯤꯟꯐꯝ ꯑꯃ ꯇꯥꯟꯅꯕ ꯍꯥꯏꯕꯁꯤꯗꯤ ꯌꯥꯎꯗꯕ ꯌꯥꯗꯕ ꯄꯨꯟꯁꯤ ꯃꯔꯦꯜꯁꯨ ꯑꯣꯏꯔꯛꯄꯅꯤꯅ, ꯑꯩꯈꯣꯏꯒꯤ ꯍꯛꯆꯥꯡ ꯐꯅ ꯊꯝꯅꯅꯕꯁꯤꯒ, ꯑꯗꯨꯒ ꯀꯔꯤꯌꯔ ꯒꯣꯜꯁꯤꯒ ꯀꯃꯥꯏꯅ ꯇꯧꯗꯅ ꯃꯦꯟꯇꯦꯟ ꯇꯧꯔꯒ ꯊꯝꯅꯅꯕꯁꯤꯗ ꯀꯔꯤ ꯀꯔꯝꯕ ꯂꯥꯏꯐ ꯁ꯭ꯇꯥꯏꯜꯗ ꯆꯠꯄ ꯌꯥꯕꯒꯦ ꯍꯥꯏꯕꯗꯨꯁꯨ ꯊꯝꯕꯤꯌꯨ꯫ ꯑꯩꯈꯣꯏ ꯍꯦꯕꯤꯠꯁꯦ, ꯅꯣꯡꯃꯒꯤ ꯑꯩꯈꯣꯏꯒꯤ ꯂꯥꯏꯐ ꯁ꯭ꯇꯥꯏꯜꯁꯦ, ꯍꯥꯏꯗꯤ ꯈꯤꯇꯪ ꯆꯦꯟꯖꯦꯁꯀꯨꯝꯕ, ꯍꯦꯕꯤꯠꯀꯨꯝꯕꯁꯦ ꯍꯥꯟꯅ ꯐꯣꯂꯣ ꯇꯧꯔꯝꯗꯕ ꯑꯣꯏꯇꯥꯔꯁꯨ, ꯈꯤꯇꯪ ꯆꯦꯟꯖꯦꯁ ꯑꯃꯗꯤ ꯏꯁꯥꯅ ꯄꯨꯔꯛꯄ ꯑꯃ ꯗꯔꯀꯥꯔ ꯑꯣꯏ꯫ ꯑꯗꯨꯅ ꯍꯦꯕꯤꯠ ꯍꯥꯏ ꯇꯥꯔꯗꯤ ꯑꯩꯈꯣꯏꯒꯤ ꯉꯟꯅ ꯍꯧꯒꯠꯄ ꯀꯣ, ꯑꯗꯒꯤ ꯍꯛꯆꯥꯡ ꯁꯥꯖꯦꯜ at least 20 to 30 minutesꯁꯦ ꯌꯥꯝꯗ꯭ꯔꯕꯗ꯫ ꯑꯩꯈꯣꯏꯒꯤ ꯅꯍꯥ ꯑꯣꯏꯔꯤꯕ ꯑꯉꯥꯡ ꯁ꯭ꯀꯨꯜ ꯀꯥꯕ ꯈꯣꯠꯄꯗꯁꯨ ꯃꯣꯏꯁꯨ ꯃꯇꯝꯕꯨꯗꯤ ꯂꯩꯖꯗꯦ ꯈꯪꯉꯦ, ꯑꯗꯨ ꯇꯥꯔꯁꯨ ꯉꯟꯇꯥꯅ ꯍꯧꯒꯠꯂꯒ 20 minutesꯃꯨꯛ, 30 minutesꯃꯨꯛ ꯋꯥꯀꯤꯡ ꯍꯦꯛ ꯆꯠꯊꯣꯛꯎꯕꯒꯨꯝꯕ꯫ ꯉꯟꯅꯕꯨ ꯍꯧꯒꯠꯀꯦ ꯍꯥꯏꯔꯗꯤ, ꯃꯥꯅꯕꯨ ꯍꯧꯒꯠꯀꯦ ꯍꯥꯏ ꯇꯥꯔꯗꯤ ꯏꯁꯥꯗ ꯂꯣꯏ ꯂꯩꯕꯅꯦꯕ꯫ ꯏꯁꯥꯅ ꯑꯩꯅ ꯇꯧꯒꯦ ꯍꯥꯏ ꯇꯥꯔꯗꯤ ꯏꯁꯥꯗ ꯂꯩꯅꯤ, ꯃꯤꯅ ꯂꯥꯛꯑꯒ ꯑꯩ ꯃꯃꯥꯅ ꯇꯧꯔꯛꯑꯣꯏ, ꯑꯩꯒꯤ ꯕꯕꯥꯅ ꯇꯧꯕꯤꯔꯣꯏ, ꯑꯩꯒꯤ ꯏꯃꯥꯟꯅꯕꯅ ꯇꯧꯕꯤꯔꯣꯏ, ꯏꯃꯥꯟꯅꯕꯤꯅ ꯇꯧꯕꯤꯔꯣꯏꯕꯀꯣ꯫ ꯑꯗꯨꯒ ꯄ꯭ꯂꯁ ꯑꯩꯈꯣꯏꯒꯤ ꯆꯥꯔꯤꯕ ꯆꯤꯟꯖꯥꯛꯁꯦ ꯑꯩꯈꯣꯏꯅ ꯑꯩꯈꯣꯏꯅ ꯅꯣꯡꯃꯒꯤ ꯍꯋꯥꯏ ꯑꯃ, ꯀꯥꯡꯁꯣꯏ ꯑꯃ, ꯑꯗꯨꯒ ꯃꯣꯔꯣꯛ ꯃꯦꯠꯄ ꯑꯃ, ꯏꯔꯣꯟꯕ ꯑꯃ, ꯑꯗꯨꯃꯥꯏꯅ ꯇꯧꯔ ꯑꯗꯨꯝ ꯆꯥꯔꯒ ꯆꯠꯇ꯭ꯔꯥ ꯑꯩꯈꯣꯏꯁꯦ? ꯃꯥꯅꯦ꯫ ꯕ꯭ꯔꯦꯛꯐꯥꯁꯀꯨꯝꯕꯁꯤꯅ ꯁ꯭ꯀꯤꯞ ꯇꯧꯕꯒꯨꯝꯕ, ꯆꯥꯅꯤꯡꯗꯦ, ꯑꯌꯨꯛ ꯉꯟꯇꯥ ꯆꯥꯅꯤꯡꯗꯦ, ꯑꯣꯅꯤꯡꯉꯦ ꯍꯥꯏꯕꯒꯨꯝꯕ꯫ ꯍꯥꯏ, ꯍꯥꯏ꯫ ꯑꯗꯩ ꯈꯔ ꯑꯃꯅ ꯑꯃꯨꯛ ꯏꯁꯤꯡ ꯊꯛꯑꯣ ꯍꯥꯏꯔꯅ ꯏꯁꯤꯡ ꯊꯛꯅꯤꯡꯗꯦ, ꯑꯣꯅꯤꯡꯉꯦ꯫ ꯏꯁꯤꯡ ꯒ꯭ꯂꯥꯁ ꯑꯃꯐꯥꯎ ꯊꯛꯄꯁꯦ ꯉꯝꯗꯦꯕ꯫ ꯏꯁꯤꯡ ꯊꯛꯄ꯭ꯔꯥ ꯍꯥꯏ, ꯊꯛꯑꯦ꯫ ꯀꯔꯝ ꯀꯥꯟꯗ ꯊꯛꯑꯦ ꯍꯥꯏꯔꯅ, ꯆꯥꯛ ꯆꯥꯕ ꯀꯥꯟꯗ ꯏꯁꯤꯡ ꯒ꯭ꯂꯥꯁ ꯑꯃ ꯊꯛꯑꯦ꯫ ꯏꯁꯤꯡ ꯒ꯭ꯂꯥꯁ ꯑꯃꯗꯨꯅ ꯀꯃꯥꯏꯅ ꯅꯁꯥꯁꯦ ꯍꯥꯏꯗ꯭ꯔꯦꯠ ꯇꯧꯔ ꯊꯝ? 70% ꯑꯣꯐ ꯑꯋꯥꯔ ꯕꯣꯗꯤ ꯋꯦꯠꯁꯦ ꯋꯥꯇꯔꯅ ꯁꯦꯝꯃꯦ ꯍꯥꯏ꯫ ꯏꯁꯤꯡꯗꯣ ꯊꯛꯄ ꯋꯥꯠꯂꯕꯅꯤꯅ ꯀꯃꯥꯏꯅ ꯅꯪ ꯍꯥꯏꯗ꯭ꯔꯦꯠ ꯑꯣꯏꯅ ꯊꯝꯃꯛꯀꯅꯤ? ꯀꯃꯥꯏꯅ ꯅꯪ ꯅꯁꯥꯗꯒꯤ ꯑꯃꯣꯠꯄ ꯇꯣꯛꯁꯤꯛ ꯁꯕꯁꯇꯦꯟꯁꯀꯨꯝꯕ ꯌꯥꯎꯔꯤꯗꯣ ꯀꯃꯥꯏꯅ ꯐ꯭ꯂꯁ ꯇꯧꯒꯅꯤ? ꯉꯁꯥꯏꯒꯤ ꯃꯄꯥꯟ ꯊꯣꯛꯈꯤꯕ ꯈꯣꯠꯈꯤꯕꯁꯤꯗ ꯑꯩꯈꯣꯏꯒꯤ ꯑꯃꯣꯠꯄ ꯏꯁꯥꯗꯒꯤ ꯂꯩꯔꯝꯕ ꯃꯌꯥꯝꯁꯦ ꯆꯥꯝꯊꯣꯛꯈꯤꯕꯒ ꯆꯞ ꯃꯥꯟꯅꯗꯣꯏꯅꯦꯕ꯫ ꯑꯗꯨꯃꯥꯏꯅ ꯍꯥꯏꯗꯤ ꯆꯥꯕ ꯊꯛꯄꯗꯁꯨ ꯉꯥꯏꯔꯦ, ꯉꯁꯥꯏ ꯍꯥꯏꯈꯤꯕꯗꯣ, ꯀꯥꯡꯁꯣꯏ ꯑꯃꯒ ꯃꯣꯔꯣꯛ ꯃꯦꯠꯄ ꯏꯔꯣꯟꯕ ꯑꯃ ꯃꯌꯥꯝ ꯆꯥꯅꯔꯤꯁꯦ꯫ ꯍꯥꯎꯇ꯭ꯔꯒꯅ ꯀꯥꯡꯍꯧ ꯕꯣꯔꯥ ꯆꯥꯁꯜꯂꯅꯤ꯫ ꯃꯥꯅꯤ꯫ ꯑꯌꯨꯛꯁꯤꯅ ꯕ꯭ꯔꯦꯛꯐꯥꯁꯁꯤꯅ ꯀꯩꯗꯧꯔꯅꯤ? ꯍꯣꯇꯦꯜꯒꯤ ꯊꯥꯎ ꯊꯨꯝ, ꯇꯟ, ꯕꯣꯡ ꯕꯣꯡ ꯁꯥꯕ, ꯕꯣꯡ ꯕꯣꯡ ꯀꯥꯕꯗꯣ ꯆꯥꯔꯒ ꯂꯥꯛꯑꯅꯦꯕꯀꯣ꯫ ꯃꯥꯅꯤ꯫ ꯍꯥꯏꯗꯤ ꯍꯣꯔꯦꯟ ꯍꯜꯂꯛꯑꯀꯥꯟꯗ ꯏꯁꯥꯗꯨꯗꯤ ꯅꯨꯡꯉꯥꯏꯕꯗꯤ ꯐꯥꯎꯔꯔꯣꯏꯕ꯫ ꯄꯨꯛꯁꯦ ꯁ꯭ꯋꯥꯏꯗ ꯊꯥꯖꯤꯟ ꯁꯧꯒꯠꯄꯅꯤ ꯈꯪꯗꯦ, ꯕ꯭ꯂꯣꯇꯤꯡ ꯇꯧꯕꯅꯤ ꯈꯪꯗꯦ, ꯅꯨꯡꯁꯤꯠ ꯀꯥꯈꯠꯄꯅꯤ ꯈꯪꯗꯦ ꯇꯧꯔꯅꯤꯕ꯫ ꯑꯌꯨꯛ ꯉꯟꯇꯥꯁꯤꯗ ꯅꯪꯒꯤ ꯆꯈꯥꯎꯁꯤꯅ ꯌꯥꯝ ꯊꯣꯠꯅ ꯅꯧꯅ ꯐꯖꯅ ꯀ꯭ꯂꯦꯟꯁ ꯇꯧꯕꯤꯔꯅꯤ꯫ ꯅꯪ ꯑꯌꯨꯛ ꯅꯨꯡꯗꯥꯡꯗ ꯆꯥꯈꯤꯕ ꯃꯌꯥꯝꯗꯣ ꯐꯖꯅ ꯆꯈꯥꯎꯁꯦ ꯅꯧꯊꯣꯛꯑꯒ ꯂꯩꯔꯤꯀꯥꯟꯗꯨꯗ ꯅꯪꯅ ꯊꯥꯎꯁꯦ ꯊꯥꯖꯟꯕꯤꯗꯣꯔꯤꯕꯅꯦꯕ꯫ ꯃꯥꯅꯤ꯫ ꯑꯗꯨꯗꯨꯅ ꯊꯥꯖꯜꯂꯛꯑꯗꯤ ꯑꯣꯕꯚꯤꯌꯁꯂꯤ ꯅꯪ ꯆꯈꯥꯎ ꯈꯔ ꯂꯩꯔ ꯁꯣꯛꯂꯛ ꯇꯥꯕꯅꯤ, ꯒꯦꯁꯇ꯭ꯔꯤꯛꯀꯤ ꯄ꯭ꯔꯣꯕ꯭ꯂꯦꯝ ꯂꯥꯛ ꯇꯥꯕꯅꯤ꯫ ꯑꯗꯨꯅ ꯁꯤꯒꯨꯝꯕ ꯃꯌꯥꯝꯁꯦ ꯔꯤꯂꯦꯇꯦꯠ ꯌꯥꯝ ꯑꯣꯏꯌꯦꯕ꯫ ꯑꯗꯨꯗꯨꯅ ꯆꯥꯕ ꯊꯛꯄ ꯀꯥꯟꯗꯁꯨ ꯕ꯭ꯔꯦꯛꯐꯥꯁꯁꯦ ꯁ꯭ꯀꯤꯞ ꯇꯧꯕꯤꯗꯕꯀꯣ, ꯅ꯭ꯌꯨꯇ꯭ꯔꯤꯁꯤꯌꯁ ꯑꯣꯏꯕ ꯕ꯭ꯔꯦꯛꯐꯥꯁ ꯆꯥꯕꯤꯒꯗꯕꯅꯦ꯫ ꯑꯗꯨꯒ ꯕ꯭ꯔꯦꯛꯐꯥꯁꯅꯦ, ꯂꯟꯆꯅꯦ, ꯗꯤꯅꯔꯅꯦ, ꯄ꯭ꯔꯣꯇꯤꯟꯒꯤ ꯄꯣꯔꯁꯟꯁꯦ ꯑꯃꯃꯝ ꯍꯥꯞꯄꯤꯕ꯫ ꯑꯩꯈꯣꯏꯗꯤ ꯄ꯭ꯔꯣꯇꯤꯟꯁꯦ ꯌꯥꯝ ꯅꯦꯒ꯭ꯂꯦꯛ ꯇꯧꯋꯦꯕ ꯑꯩꯈꯣꯏꯁꯦ꯫ ꯑꯁꯦꯡꯕꯅꯤ꯫ ꯑꯩ ꯅꯣꯡꯃꯇ ꯃꯣꯏ "ꯅꯪ ꯌꯦꯔꯨꯝ ꯆꯥꯕ꯭ꯔꯥ?" ꯍꯥꯏ ꯀꯥꯟꯗ ꯌꯦꯔꯨꯝꯁꯦ ꯅꯣꯡ ꯐꯥꯗꯣꯛ ꯈꯛꯇꯪ ꯆꯥꯏ, ꯑꯌꯨꯛꯇ ꯈꯛꯇꯪ ꯆꯥꯏ ꯍꯥꯏꯔꯒ, ꯂꯟꯆꯀ ꯗꯤꯅꯔꯒꯗꯤ ꯀꯩ ꯀꯩ ꯆꯥꯏ ꯍꯥꯏꯔ ꯀꯥꯟꯗ ꯅꯣꯡ ꯐꯥꯗꯣꯛ ꯌꯦꯟ ꯈꯔ ꯆꯥꯏ, ꯉꯥ ꯑꯌꯥꯏꯕ ꯈꯔ ꯆꯥꯏ, ꯑꯗꯨꯅ ꯂꯣꯏꯔꯦꯕ꯫ ꯑꯩꯈꯣꯏꯒꯤ ꯑꯗꯣ ꯂꯥꯏꯐꯁ꯭ꯇꯥꯏꯜꯁꯦ꯫ ꯑꯩꯒꯤ ꯕꯣꯗꯤ ꯋꯦꯠꯁꯦ ꯁꯝꯊꯤꯡ ꯑꯔꯥꯎꯟ ꯑꯩꯁꯦ 52, 54 ꯍꯥꯏꯔꯦ ꯈꯜꯂꯣꯕ꯫ ꯑꯗꯨꯗꯤ ꯑꯗꯨꯒ ꯆꯞ ꯃꯥꯟꯅ ꯅꯪꯁꯨ ꯄ꯭ꯔꯣꯇꯤꯟꯗꯣ ꯁꯝꯊꯤꯡ ꯑꯔꯥꯎꯟ 60 ꯀꯣ, 50 ꯇꯨ 60% ꯃꯨꯛꯇꯤ ꯑꯗꯨꯃꯥꯏꯅ ꯆꯥꯔꯛꯀꯗꯕꯅꯦ꯫ ꯑꯗꯨꯗꯨꯅ ꯍꯥꯏꯗꯤ ꯉꯁꯥꯏꯒꯤ ꯑꯩ 60 gram or 50 gram of ꯄ꯭ꯔꯣꯇꯤꯟꯗꯣ ꯑꯩ ꯌꯦꯔꯨꯝ ꯑꯝꯗ ꯑꯦꯛꯖꯥꯝꯄꯜ ꯑꯣꯏꯅ ꯑꯩ ꯂꯧꯔꯒꯦꯀꯣ꯫ ꯌꯦꯔꯨꯝ ꯑꯝꯗ ꯍꯥꯏꯗꯤ 5 ꯒ꯭ꯔꯥꯝ ꯇꯨ 6 ꯒ꯭ꯔꯥꯝ ꯁꯨꯝ ꯄ꯭ꯔꯣꯇꯤꯟ ꯑꯃ ꯌꯥꯎꯔꯦ ꯈꯜꯂꯣ꯫ ꯅꯪ ꯅꯣꯡꯇꯪ 6 ꯒ꯭ꯔꯥꯝꯁꯅꯦꯕ ꯅꯪ ꯄ꯭ꯔꯣꯇꯤꯟꯗꯣ ꯆꯥꯈꯤꯗꯣꯏꯁꯦ꯫ ꯑꯗꯒꯤ ꯂꯦꯝꯍꯧꯔꯤꯕꯗꯨꯅ ꯅꯪ ꯍꯋꯥꯏ ꯆꯦꯡꯋꯥꯏꯗꯒꯤ ꯈꯔ ꯈꯔ ꯂꯥꯛꯑꯅꯤ, 2 ꯒ꯭ꯔꯥꯝ, 3 ꯒ꯭ꯔꯥꯝ, 1 ꯒ꯭ꯔꯥꯝ꯫ ꯑꯗꯨꯗꯨꯅ ꯅꯪ 50 ꯒ꯭ꯔꯥꯝ ꯀꯃꯥꯏꯅ ꯐꯥꯔꯛꯀꯅꯤ? ꯀꯃꯥꯏꯅ 60 ꯒ꯭ꯔꯥꯝ ꯅꯪ ꯀꯟꯖꯨꯝ ꯇꯧꯏ? ꯅꯪ ꯀꯃꯥꯏꯅ ꯈꯪꯗꯣꯏꯅꯣ? ꯑꯗꯨ ꯇꯥꯔꯗꯤ ꯍꯥꯏꯗꯤ ꯑꯁ ꯑꯩꯅ ꯆꯥꯔꯤꯁꯤꯗꯤ ꯂꯣꯏ ꯋꯥꯠꯂꯦ, ꯋꯥꯠꯅ ꯋꯥꯠꯅ ꯁꯨꯝ ꯆꯥꯔꯕꯅꯤꯅ ꯍꯌꯦꯡꯋꯥꯏ ꯑꯍꯟ ꯑꯣꯏꯁꯜꯂꯛꯑꯗꯤ ꯑꯣꯕꯚꯤꯌꯁꯂꯤ ꯁꯔꯨ ꯁꯔꯥꯡ ꯁꯣꯏꯔꯛꯑꯅꯤ, ꯃꯁꯜ ꯋꯦꯁꯇꯤꯡ ꯂꯥꯛꯑꯅꯤ, ꯅꯥꯕ ꯌꯦꯛꯄ, ꯑꯗꯒꯤꯗꯤ ꯄ꯭ꯔꯣꯇꯤꯟꯗꯣ ꯋꯥꯠꯂꯅꯤꯅ ꯀ꯭ꯔꯦꯚꯤꯡꯁꯨ ꯍꯦꯜꯂꯛꯑꯅꯤ꯫ ꯑꯗꯨꯒꯤ ꯑꯩꯈꯣꯏꯒꯤ ꯑꯥꯎꯠꯁꯥꯏꯠ ꯐꯨꯗꯀꯨꯝꯕ, ꯖꯪꯛ ꯐꯨꯗꯀꯨꯝꯕꯁꯦ ꯍꯦꯟꯅ ꯁ꯭ꯇ꯭ꯔꯦꯁꯀꯨꯝꯕ ꯂꯥꯛꯄ ꯈꯣꯠꯄꯗꯒꯤ ꯍꯦꯟꯅ ꯀ꯭ꯔꯦꯚꯤꯡꯁꯦ ꯍꯦꯜꯂꯛꯑꯕꯅꯤꯅ ꯆꯥꯁꯜꯂꯅꯤ, ꯄꯨꯛ ꯂꯥꯝꯃꯕꯅꯤꯅ ꯆꯥꯁꯜꯂꯕꯅꯤꯅ ꯑꯃꯨꯛ ꯆꯥꯁꯜꯂꯅꯤ, ꯑꯃꯨꯛ ꯇꯨꯝꯖꯜꯂꯅꯤ, ꯑꯃꯨꯛ ꯆꯠꯂꯅꯤ, ꯑꯃꯨꯛ ꯅꯣꯏꯈꯠꯂꯅꯤ꯫ ꯋꯦꯠꯁꯦ ꯑꯃꯨꯛ ꯍꯦꯟꯒꯠꯂꯕꯅꯤꯅ ꯑꯃꯨꯛ ꯈ꯭ꯋꯥꯡꯗ ꯑꯃꯨꯛ ꯇꯥꯏꯅꯔꯅꯤ, ꯈꯨꯗ ꯑꯃꯨꯛ ꯇꯥꯏꯅꯔꯅꯤ, ꯃꯈꯜ ꯃꯈꯜ ꯁꯨꯒꯔ ꯋꯥꯡꯕ, ꯑꯗꯨ ꯋꯥꯡꯕ ꯃꯌꯥꯝ ꯂꯥꯛꯈ꯭ꯔꯅꯤꯕꯀꯣ꯫ ꯑꯗꯨꯅ ꯁꯤꯒꯨꯝꯕ ꯍꯦꯕꯤꯠ ꯃꯌꯥꯝꯁꯦ ꯈꯔ ꯈꯔ ꯆꯦꯟꯖ ꯇꯧꯊꯣꯛꯄ꯫ ꯉꯁꯥꯏꯒꯤ ꯑꯉꯥꯡꯁꯤꯗꯁꯨ ꯑꯩꯅ ꯍꯥꯏꯁꯦ, ꯃꯣꯏꯗ ꯍꯦꯛꯇ ꯇ꯭ꯌꯨꯁꯟ ꯀꯩꯀꯥ ꯂꯥꯏꯔꯤꯛ ꯇꯝꯕꯗꯣ ꯇꯣꯛꯑꯒ ꯁꯥꯟꯅꯕꯔꯣꯝꯗ ꯊꯥꯖꯟꯕꯤꯌꯣ ꯍꯥꯏꯕꯒꯤ ꯋꯥ ꯅꯠꯇꯕꯀꯣ꯫ ꯍꯦꯛꯇ ꯍꯧꯒꯠꯂꯒ 20 ꯇꯨ 30 ꯃꯤꯅꯤꯠꯁꯃꯨꯛ ꯋꯥꯀꯤꯡꯒꯨꯝꯕ ꯄꯨꯊꯣꯛꯄꯅꯤ ꯈꯪꯗꯦ, ꯃꯃꯥ ꯃꯄꯥꯁꯤꯡꯁꯤꯅꯁꯨꯅꯦ, ꯃꯣꯏꯅꯁꯨ ꯌꯥꯎꯅ ꯇꯧꯕꯤ ꯇꯥꯔꯗꯤ ꯑꯉꯥꯡꯈꯩꯁꯦ ꯁꯦꯝꯗꯣꯛꯄꯤꯕ ꯌꯥꯕꯅꯦꯕ꯫ ꯑꯉꯥꯡ ꯍꯥꯏꯁꯤꯅ ꯑꯩꯈꯣꯏꯒꯤ ꯍꯌꯦꯡꯋꯥꯏ ꯇꯨꯡꯒꯤ ꯌꯨꯝꯕꯤꯔꯦꯜ ꯑꯣꯏꯍꯧꯒꯗꯣꯔꯤꯕꯅꯤ꯫ ꯃꯣꯏꯅ ꯍꯧꯖꯤꯛꯇꯒꯤ ꯁꯦꯝꯗꯣꯛ ꯇꯥꯔꯗꯤ ꯃꯣꯏꯅ ꯆꯍꯤ 40, 50ꯃꯨꯛ ꯁꯨꯔꯛꯄ ꯀꯥꯟꯗ ꯃꯁꯥꯗꯣ ꯇꯤꯛ ꯇꯤꯛ ꯂꯥꯎꯔꯒ ꯍꯦꯜꯗꯤ ꯑꯣꯏꯔ ꯂꯩꯗꯣꯏꯅꯦ, ꯑꯅꯥꯕ ꯃꯌꯥꯝꯗꯒꯤ ꯉꯥꯛꯊꯣꯛꯀꯗꯣꯔꯤꯕꯅꯦꯕ꯫ ꯑꯗꯨꯅ ꯁꯤꯒꯨꯝꯕ ꯍꯦꯕꯤꯠꯀꯨꯝꯕꯁꯦ ꯃꯆꯥ ꯃꯆꯥ ꯐꯖꯅ ꯁꯦꯝꯗꯣꯛꯄꯤꯕ, ꯉꯟꯅ ꯍꯧꯒꯠꯄꯒꯤ ꯃꯣꯏꯗ ꯇꯥꯏꯃꯤꯡꯁꯦ ꯊꯝꯕꯤꯕ ꯀꯣ, ꯔꯨꯇꯤꯟ ꯋꯥꯔꯛ ꯑꯃ, ꯇꯥꯏꯝ ꯃꯦꯅꯦꯖꯃꯦꯟ ꯍꯩꯒꯗꯕ꯫ ꯑꯗꯩ ꯉꯁꯥꯏ ꯍꯥꯏꯕꯤꯈꯤꯕꯗꯣ, ꯑꯩꯈꯣꯏꯒꯤ ꯍꯧꯖꯤꯛꯀꯤ ꯅꯍꯥꯁꯤꯡꯅ ꯐꯖꯅ ꯆꯥꯕꯤꯔꯒꯗꯤ ꯃꯇꯝ ꯑꯃꯗ ꯃꯤꯔꯣꯜꯗꯨꯗ ꯖꯦꯅꯦꯔꯦꯁꯟꯗꯣ ꯌꯥꯝ ꯍꯦꯜꯗꯤ ꯖꯦꯅꯦꯔꯦꯁꯟ ꯑꯣꯏꯅ ꯂꯥꯛꯀꯗꯣꯏꯅꯦ꯫ ꯑꯗꯨ ꯊꯝꯕꯤꯔꯤꯅꯦ, ꯌꯥꯝ ꯅꯨꯡꯉꯥꯏꯖꯩ꯫ ꯑꯗꯣ ꯇꯥꯏꯕꯪꯉꯥꯟꯕꯤꯁꯦ ꯌꯣꯒꯗꯁꯨ ꯃꯅꯤꯄꯨꯔꯁꯤꯗ ꯑꯗꯨꯝ ꯊꯣꯏꯗꯣꯛ ꯍꯦꯟꯗꯣꯛꯅ ꯌꯥꯝꯅ ꯐꯖꯅ ꯆꯠꯊꯕꯤꯕ ꯑꯣꯏꯅꯁꯨ ꯑꯩꯈꯣꯏꯅ ꯎꯖꯩ꯫ ꯑꯗꯨꯝ ꯁ꯭ꯇꯨꯗꯦꯟꯒ ꯃꯌꯥꯝ ꯂꯩꯕꯁꯨ ꯊꯦꯡꯅꯖꯩ꯫ ꯑꯗꯣ ꯌꯣꯒꯒꯤ ꯃꯇꯥꯡꯁꯤꯗ ꯋꯥꯔꯤꯁꯦ ꯂꯥꯛꯆꯕ ꯀꯥꯟꯁꯤꯗ, ꯑꯩꯈꯣꯏꯒꯤ ꯌꯣꯒ ꯁꯥꯟꯅꯕ ꯐꯩ ꯍꯥꯏꯕꯁꯤꯗꯤ ꯄꯨꯝꯅꯃꯛꯅ ꯈꯪꯉꯦ꯫ ꯑꯗꯨꯃꯛꯄꯨ ꯐꯩꯗꯤ ꯈꯪꯕ, ꯀꯃꯥꯏꯅ ꯐꯩꯅꯣ, ꯀꯩꯒꯤ ꯐꯩꯅꯣ ꯍꯥꯏꯕꯗꯤ ꯈꯪꯗꯕꯅꯁꯨ ꯍꯦꯟꯕ꯭ꯔꯅ ꯈꯜꯂꯦ꯫ ꯑꯗꯨꯃꯛꯅꯕꯨ ꯌꯣꯒꯗ ꯅꯍꯥꯅꯒ ꯍꯦꯟꯅ ꯌꯥꯎꯁꯜꯂꯛꯄꯩ ꯆꯥꯡꯁꯤꯗꯤ ꯀꯌꯥ ꯎꯗꯕ꯫ ꯑꯍꯟꯁꯤꯡꯒꯤꯗꯤ ꯑꯃꯨꯛ ꯐꯛ ꯑꯃ ꯊꯥꯔꯒ ꯀꯝꯃ꯭ꯌꯨꯅꯤꯇꯤ ꯍꯣꯜꯗꯒ ꯌꯥꯝ ꯇꯧꯕꯁꯦ ꯆꯠꯅꯔꯦ꯫ ꯑꯗꯣ ꯌꯣꯒꯁꯤꯅꯁꯨ ꯅꯍꯥ ꯑꯣꯏꯔꯤꯕ ꯃꯤꯁꯤꯡꯗ ꯃꯥꯒꯤ ꯀꯔꯤꯌꯔ ꯁ꯭ꯇ꯭ꯔꯦꯁꯇꯕꯨ ꯑꯣꯏꯔꯣ, ꯑꯗꯩ ꯑꯦꯀꯥꯗꯃꯤꯛ ꯄ꯭ꯔꯦꯁꯔꯕꯨ ꯑꯣꯏꯔꯣ, ꯃꯁꯤꯗꯩꯁꯤꯗ ꯕꯦꯂꯦꯟꯁ ꯇꯧꯕꯗ ꯀꯥꯟꯅꯕ ꯀꯔꯤ ꯀꯔꯤ ꯄꯤꯕꯒꯦ ꯍꯥꯏꯕꯗꯨꯁꯨ ꯊꯝꯕꯤꯌꯨ꯫ ꯑꯩ ꯏꯁꯥꯗ ꯑꯣꯏꯅ ꯑꯩ ꯑꯦꯛꯖꯥꯝꯄꯜ ꯑꯣꯏꯅ ꯄꯤꯖꯔꯒꯦꯕ꯫ ꯑꯩꯅ ꯑꯍꯥꯟꯕꯗ ꯑꯩꯁꯨ ꯀꯩꯁꯨ ꯑꯩ ꯁꯨꯃꯥꯏꯅ ꯌꯣꯒꯥ ꯁꯥꯟꯅꯕ ꯈꯣꯠꯄꯁꯦ ꯑꯩ ꯀꯩꯁꯨ ꯀꯩꯝ ꯇꯧꯔꯝꯗꯦ, ꯄꯨꯔꯥ ꯀꯩꯝ ꯁꯥꯟꯅꯕ ꯈꯣꯠꯄꯁꯦ ꯀꯩꯝꯇ ꯑꯩ ꯊꯋꯥꯏꯁꯨ ꯌꯥꯎꯔꯝꯗꯦꯕ꯫ ꯊꯥ 3ꯃꯨꯛ ꯑꯩꯅ ꯑꯍꯥꯟꯕ ꯁꯥꯟꯅꯒꯦ, ꯑꯩꯒꯤ ꯚꯦꯀꯦꯁꯟꯒꯨꯝꯕ ꯂꯩꯈꯤꯕ ꯃꯇꯝꯗ ꯑꯩ ꯒ꯭ꯔꯦꯖꯨꯑꯦꯁꯟꯒꯤ, ꯑꯩ ꯃꯃꯥꯏ ꯃꯇꯨꯡ ꯏꯟꯅꯔ ꯁꯥꯟꯅꯕꯅꯦꯕꯀꯣ꯫ ꯑꯗꯨ ꯌꯣꯒꯥꯁꯦ ꯌꯥꯎꯕ ꯀꯥꯟꯗ ꯍꯛꯆꯥꯡꯁꯤꯗ ꯌꯥꯝ ꯅꯨꯡꯉꯥꯏꯕ, ꯑꯩꯉꯣꯟꯗ ꯊꯦꯔꯥꯄꯤ ꯑꯃ ꯄꯤꯕꯩ ꯇꯥꯏꯞꯇ ꯋꯥꯈꯜꯁꯦ ꯇꯌꯥꯡ ꯇꯌꯥꯡꯉꯒ ꯁꯥꯟꯅꯔꯨꯔꯀꯥꯟꯗ ꯅꯣꯡꯃꯗꯨꯒꯤ ꯑꯩꯁꯦ ꯌꯥꯝ ꯌꯥꯡꯉꯒ ꯌꯥꯝ ꯋꯥꯈꯜꯁꯦ ꯅꯨꯡꯉꯥꯏꯕ꯫ ꯑꯩꯁꯦ ꯌꯥꯝꯁꯨ ꯁꯥꯎꯒꯟꯕ ꯃꯤꯁꯨ ꯑꯣꯏꯌꯦꯕ, ꯁꯣꯔꯠ ꯇꯦꯝꯄꯔ ꯌꯥꯝ ꯑꯣꯏꯒꯜꯂꯦ, ꯃꯔꯩ ꯇꯨꯔꯩ ꯌꯥꯝ ꯇꯧꯋꯦꯕ꯫ ꯑꯩꯈꯣꯏ ꯃꯥꯅ ꯑꯩꯁꯦ ꯍꯨꯠ ꯐꯦꯠꯀ ꯀꯧꯔꯤꯅꯦꯕ, ꯈꯪꯕ꯭ꯔꯥ? ꯍꯧꯖꯤꯛ ꯃꯇꯝꯒꯤ ꯆꯞ ꯆꯥꯕ ꯅꯍꯥꯒꯤ ꯃꯑꯣꯡ꯫ ꯐꯦꯠ ꯐꯦꯠ ꯂꯥꯎꯔꯗꯅꯀꯣ꯫ ꯑꯗꯨꯅ ꯑꯗꯨꯃꯥꯏꯅ ꯁꯥꯟꯅꯔꯀꯥꯟꯗ ꯑꯩꯉꯣꯟꯗ ꯌꯥꯝ ꯔꯤꯂꯦꯛꯁꯦꯁꯟ ꯌꯥꯝꯅ ꯄꯤꯕꯤꯕ, ꯑꯗꯒꯤꯗꯤ ꯍꯛꯆꯥꯡꯁꯦ ꯌꯥꯝ ꯇꯌꯥꯡ ꯇꯌꯥꯡꯉꯛꯄ, ꯑꯗꯒꯤꯗꯤ ꯋꯦꯠ ꯂꯣꯁ ꯑꯣꯏꯕ ꯈꯛꯇꯪꯗꯁꯨ ꯅꯠꯇꯅꯀꯣ, ꯑꯩꯁꯦ ꯋꯥꯈꯜꯒꯤꯁꯨ ꯑꯣꯏꯅ ꯑꯩꯁꯦ ꯁꯥꯟꯅꯈꯤꯕꯅꯦꯕꯀꯣ꯫ ꯍꯥꯏꯗꯤ ꯑꯩ ꯍꯛꯆꯥꯡꯁꯦ ꯑꯗꯨꯝ ꯀꯥꯟꯗꯗꯤ ꯅꯍꯥ ꯑꯣꯏꯈꯠꯂꯛꯏꯕꯅꯤꯅ ꯕꯣꯗꯤ ꯏꯃꯦꯖꯀꯤ ꯌꯥꯝ ꯀꯣꯟꯁꯟ ꯌꯥꯝ ꯑꯣꯏꯔꯝꯃꯦꯕ ꯑꯩꯁꯦ꯫ ꯑꯗꯨꯗꯪ ꯈꯟꯕꯗꯁꯨ ꯋꯥꯈꯜꯁꯦ ꯍꯥꯏꯗꯤ ꯌꯥꯝ ꯁ꯭ꯇ꯭ꯔꯦꯁ ꯌꯥꯝ ꯂꯧꯖꯕꯗꯣ, ꯑꯁ, ꯏꯃꯥꯟꯅꯕꯤꯈꯩꯅ ꯁ꯭ꯂꯤꯝ ꯐꯤꯒꯔ ꯑꯣꯏꯔ ꯈꯣꯠꯂꯒ ꯀꯥꯏꯅ ꯑꯗꯨꯒꯨꯝꯕ ꯃꯌꯥꯝ ꯂꯧꯖꯈꯤꯕꯀꯣ꯫ ꯑꯗꯨ ꯌꯣꯒꯥꯁꯦ ꯁꯥꯟꯅꯔꯕ ꯀꯥꯟꯗꯗꯤ ꯑꯗꯨꯒꯨꯝꯕ ꯋꯥꯈꯜꯁꯦ ꯑꯩꯉꯣꯟꯗ ꯄꯣꯛꯂꯛꯇꯕꯩ ꯇꯥꯏꯞꯇ ꯍꯛꯆꯥꯡ ꯅꯨꯡꯉꯥꯏꯔꯛꯄ, ꯑꯗꯒꯤ ꯑꯥꯁꯅꯥ ꯑꯃ ꯉꯝꯃꯛꯄ ꯀꯥꯟꯗ ꯋꯥꯈꯜꯒꯁꯦ ꯌꯥꯝ ꯅꯨꯡꯉꯥꯏꯖꯕꯗꯣ ꯑꯩꯉꯣꯟꯗ, ꯑꯗꯨꯃꯥꯏꯅ ꯌꯥꯝ ꯍꯔꯥꯎꯕꯗꯣ ꯑꯗꯨ ꯑꯣꯏꯈꯤꯕ꯫ ꯑꯗꯨꯃꯥꯏꯅ ꯇꯧꯔꯒ ꯑꯩꯒꯤ ꯁꯨꯃꯥꯏꯅ ꯆꯦꯟꯖꯦꯁ ꯃꯌꯥꯝ ꯑꯃ ꯎꯔꯛꯑꯦ, ꯕꯣꯗꯤꯗꯁꯨ, ꯋꯥꯈꯜꯗꯁꯨ, ꯑꯗꯒꯤꯗꯤ ꯃꯤ ꯂꯣꯏꯅꯕ ꯈꯣꯠꯂꯛꯄꯗꯁꯨ ꯁꯨꯝ ꯑꯩꯁꯦ ꯌꯥꯝ ꯈꯔꯁꯨ ꯏꯟꯇ꯭ꯔꯣꯚꯔꯠꯁꯨ ꯈꯤꯇꯪ ꯑꯣꯏꯔꯝꯃꯦꯕꯀꯣ꯫ ꯃꯤ ꯂꯣꯏꯅꯕ ꯈꯣꯠꯄꯁꯦ ꯇꯁꯦꯡꯅ ꯑꯩ ꯍꯩꯇꯦꯕ꯫ ꯑꯗꯨꯝ ꯃꯔꯛꯁꯤꯗꯁꯨ ꯁꯥꯟꯅꯕꯁꯦ on and off, on and off ꯇꯧꯕꯅꯤꯅ ꯅꯥꯕ ꯌꯦꯛꯄꯁꯦ ꯑꯗꯨꯝ ꯇꯧꯋꯦꯕ꯫ ꯑꯩꯁꯦ ꯌꯥꯝ ꯅꯥꯏꯌꯦꯕ꯫ ꯑꯗꯨꯗꯒꯤꯗꯤ ꯑꯩꯁꯦ ꯐꯖꯅ ꯑꯩꯁꯦ ꯂꯥꯏꯔꯤꯛ ꯇꯝꯕ ꯂꯣꯏꯔꯀꯥꯟꯗ ꯌꯣꯒꯥꯁꯦ ꯊꯥꯗꯈꯤꯕꯅꯦꯕ꯫ ꯑꯩꯁꯦ ꯐꯖꯅ ꯁꯥꯟꯅꯔꯒ ꯀꯥꯟꯗ ꯑꯩꯉꯣꯟꯗ ꯆꯦꯟꯖꯦꯁꯁꯦ, ꯗ꯭ꯔꯥꯁꯇꯤꯛ ꯆꯦꯟꯖꯦꯁ ꯃꯌꯥꯝ ꯑꯃ ꯎꯏꯌꯦꯕ꯫ ꯑꯗꯨꯅ ꯍꯧꯒꯠꯂꯛꯏꯕ ꯅꯍꯥꯁꯤꯡꯗꯁꯨ ꯌꯣꯒꯥ ꯁꯥꯟꯅꯔꯒ, ꯍꯥꯏꯗꯤ ꯖꯁ ꯍꯥꯏꯗꯤ ꯀꯝꯃ꯭ꯌꯨꯅꯤꯇꯤ ꯍꯣꯜꯗ ꯀꯩꯗ ꯁꯥꯟꯅꯕꯗꯣ ꯃꯣꯏꯅ ꯎꯕꯗꯨꯗ ꯁꯨꯝ ꯑꯍꯟ ꯉꯥꯛꯇ ꯁꯥꯟꯅꯕ ꯑꯣꯏꯅ ꯎꯕꯁꯤꯗ ꯈꯤꯇꯪ ꯃꯣꯏꯗ ꯕꯣꯔꯤꯡ ꯆꯨꯕ ꯈꯣꯠꯄꯅ ꯑꯃ ꯂꯩꯗꯅ, ꯑꯉꯥꯡ ꯅꯍꯥ ꯏꯟꯈꯠꯂꯛꯄꯁꯤꯅ ꯌꯥꯝ ꯄꯥꯝꯃꯤꯁꯦ ꯂꯥꯡꯕꯤ ꯈꯣꯠꯄꯤ, ꯆꯣꯡꯕꯤ ꯈꯣꯠꯄꯤ ꯉꯥꯛꯇꯅꯤꯗꯅ꯫ ꯑꯗꯨꯕꯨ ꯁꯥꯟꯅꯔꯛꯄ ꯀꯥꯟꯗꯗꯤ, ꯋꯥꯟꯁ ꯁꯥꯟꯅꯕ ꯍꯧꯈꯤ ꯇꯥꯔꯗꯤ ꯅꯪꯒꯤ ꯅꯔꯚꯁ ꯁꯤꯁꯇꯦꯝ, ꯁꯔꯀꯨꯂꯦꯁꯟ ꯀꯩꯀꯥꯁꯦ ꯂꯣꯏꯅꯃꯛ ꯁꯔꯀꯨꯂꯦꯁꯟ ꯐꯍꯜꯂꯛꯑꯅꯤ, ꯅꯔꯚꯁ ꯁꯤꯁꯇꯦꯝꯗ ꯀꯥꯃꯤꯡ ꯗꯥꯎꯟ ꯄꯤꯕꯤꯔꯛꯑꯅꯤ, ꯔꯦꯁ ꯄꯤꯕꯤꯔꯛꯑꯅꯤ ꯀꯣ꯫ ꯑꯗꯨꯅ ꯑꯩꯒꯤ ꯇꯧꯒꯗꯧꯔꯤꯕ ꯊꯕꯛ ꯑꯃꯗ ꯍꯥꯏꯗꯤ ꯐꯣꯀꯁ ꯇꯧꯕ ꯉꯝꯃꯛꯄ, ꯑꯗꯨꯒꯤ ꯀ꯭ꯋꯥꯂꯤꯇꯤ ꯑꯃ ꯑꯩꯈꯣꯏꯗ ꯄꯤꯕꯤꯌꯦꯕ ꯌꯣꯒꯥꯁꯦ ꯁꯥꯟꯅꯕ ꯀꯥꯟꯗ, ꯈꯪꯕ꯭ꯔꯥ? ꯑꯗꯨꯒ ꯈꯤꯇꯪ ꯍꯣꯂꯤꯁꯇꯤꯛ ꯑꯦꯄ꯭ꯔꯣꯆꯇꯨ ꯑꯣꯏꯕꯅꯤꯅ, ꯁ꯭ꯄꯤꯔꯤꯆꯨꯋꯦꯂꯤꯇꯤꯒ ꯈꯤꯇꯪ ꯀꯅꯦꯛ ꯇꯧꯕꯅꯤꯅ, ꯅꯪꯒꯤ ꯕꯣꯗꯤꯁꯤꯒ ꯑꯩꯒꯤ ꯄ꯭ꯔꯦꯖꯦꯟ ꯃꯣꯃꯦꯟ, ꯑꯩꯒꯤ ꯕꯣꯗꯤꯁꯤꯒ ꯏꯁꯥꯁꯤꯒ ꯀꯅꯦꯛ ꯇꯧꯅꯕꯒꯤ ꯃꯇꯝ ꯑꯃ ꯃꯥꯅ ꯄꯤꯕꯤꯌꯦꯕ, ꯈꯪꯕ꯭ꯔꯥ? ꯁꯤꯁꯤꯅꯦ ꯈ꯭ꯋꯥꯏꯗꯒꯤ ꯃꯥꯒꯤ ꯌꯥꯝ ꯐꯖꯕꯁꯦ꯫ ꯑꯩ ꯏꯁꯥꯒꯤ ꯄ꯭ꯔꯦꯖꯦꯟ ꯃꯣꯃꯦꯟꯁꯤꯗ ꯑꯩꯁꯦ ꯁꯨꯃꯥꯏꯅ ꯐꯤꯜ ꯇꯧꯕꯁꯦ, ꯑꯩ ꯄ꯭ꯔꯦꯖꯦꯟ ꯃꯣꯃꯦꯟꯗ ꯑꯦꯋꯦꯌꯔ ꯑꯣꯏꯔꯒ ꯑꯩꯒꯤ ꯕꯣꯗꯤꯅꯦ, ꯃꯥꯏꯟꯅꯦ, ꯑꯗꯒꯤ ꯕ꯭ꯔꯦꯠꯅꯦ, ꯁꯤꯒꯤ ꯑꯦꯋꯦꯌꯔ ꯂꯥꯛꯄꯁꯦ, ꯁꯤꯁꯦ ꯌꯣꯒꯥꯁꯤꯅ ꯌꯥꯝ ꯊꯤꯅ ꯍꯦꯜꯞ ꯇꯧꯋꯦꯕꯀꯣ꯫ ꯑꯗꯨꯃꯥꯏꯅ ꯑꯩꯁꯦ ꯑꯦꯋꯦꯌꯔ ꯑꯣꯏꯔꯛꯑꯕꯅꯤꯅ ꯑꯩꯅ ꯉꯥꯡꯕꯕꯨ ꯑꯣꯏꯔꯣ, ꯑꯩꯅ ꯊꯕꯛ ꯑꯃ ꯇꯧꯊꯣꯔꯛꯄꯗꯕꯨ ꯑꯣꯏꯔꯣ, ꯍꯥꯏꯗꯤ ꯂꯣꯏꯅꯃꯛ ꯑꯦꯋꯦꯌꯔ ꯑꯣꯏꯔꯕꯅꯦ꯫ ꯃꯤꯅ ꯑꯦ ꯑꯗꯨ ꯍꯥꯏꯔꯛꯑꯗꯤ ꯑꯩ ꯁꯨꯃꯥꯏꯅ ꯇꯧꯕ ꯐꯩꯀꯣ, ꯍꯥꯏꯗꯤ ꯃꯤꯅ ꯑꯗꯨ ꯉꯥꯡꯉꯛꯑꯗꯤ ꯑꯩꯅ ꯈꯨꯗꯛꯇ ꯔꯤꯌꯦꯛ ꯇꯧꯕꯁꯦ ꯐꯠꯇꯦꯀꯣ ꯀꯥꯏꯅ ꯍꯥꯏꯕ ꯑꯃ ꯏꯁꯥꯗ ꯑꯃ ꯂꯥꯛꯀꯅꯤꯕꯀꯣ꯫ ꯑꯗꯨꯃꯥꯏꯅ ꯇꯧꯗꯅ ꯋꯥꯈꯜꯁꯦ ꯐꯥꯊꯖꯕꯁꯨ ꯉꯝꯃꯛꯑꯅꯤ, ꯑꯗꯒꯤꯗꯤ ꯋꯥꯈꯜꯁꯨ ꯅꯨꯡꯉꯥꯏꯔꯛꯑꯅꯤ꯫ ꯄ꯭ꯂꯁ ꯃꯥꯒꯤ ꯕꯥꯏ ꯄ꯭ꯔꯗꯛ ꯑꯣꯏꯅ ꯑꯩꯈꯣꯏꯒꯤ ꯍꯛꯆꯥꯡ, ꯑꯩꯈꯣꯏꯒꯤ ꯆꯥꯎꯈꯠꯄ ꯈꯣꯠꯄ ꯂꯩꯕ ꯀꯥꯟꯗꯁꯨ ꯉꯁꯥꯏꯒꯤ ꯐꯖꯅ ꯁꯔꯀꯨꯂꯦꯁꯟꯁꯦ ꯆꯠꯂꯕꯅꯤꯅ ꯐꯖꯅ ꯋꯦꯠ ꯂꯣꯁ ꯑꯣꯏꯕꯗꯁꯨ ꯃꯇꯦꯡꯁꯨ ꯑꯃꯨꯛ ꯄꯥꯡꯕꯤꯔꯛꯀꯗꯣꯏꯅꯦꯕ ꯃꯥ꯫ ꯍꯥꯏꯗꯤ ꯇꯁꯦꯡꯅ ꯁꯣꯔ ꯑꯃ ꯁꯥꯟꯅꯕꯗ ꯐꯥꯎ ꯀꯦꯂꯣꯔꯤꯁ ꯕꯔꯟ ꯇꯧꯍꯟꯕ ꯉꯝꯃꯤꯕꯅꯦꯕ꯫ ꯑꯗꯨꯅ ꯁꯣꯔꯁꯦ ꯌꯥꯝ ꯊꯤꯅ ꯏꯝꯄꯣꯔꯇꯦꯟ ꯑꯣꯏꯌꯦꯕ ꯑꯩꯈꯣꯏꯗ꯫ ꯕ꯭ꯔꯦꯠꯁꯦ ꯍꯥꯏꯅꯤꯡꯕꯗꯤ ꯌꯣꯒꯥꯁꯦ ꯇꯁꯦꯡꯅ ꯑꯍꯟ ꯈꯛꯇꯪꯒꯤ ꯅꯠꯇꯦ, ꯐ꯭ꯂꯦꯛꯁꯤꯕꯜ ꯑꯣꯏꯕ ꯈꯛꯇꯪꯒꯤ ꯃꯤꯅ ꯁꯥꯟꯅꯒꯗꯕꯁꯨ ꯅꯠꯇꯦ꯫ Yoga is for everyone, ꯂꯣꯏꯅꯃꯛ ꯁꯥꯟꯅꯕ ꯌꯥꯏꯑꯕꯀꯣ꯫ ꯆꯨꯝꯕꯅꯦ ꯉꯁꯥꯏ ꯍꯥꯏꯕꯤꯔꯤꯗꯣ꯫ ꯌꯣꯒꯥ ꯁꯥꯟꯅꯕ ꯑꯩꯈꯣꯏꯅꯁꯨ ꯑꯐꯥꯎꯕ ꯃꯤ ꯑꯃꯒꯤ ꯃꯥꯒꯤ ꯂꯥꯏꯐ ꯁ꯭ꯇꯥꯏꯜ, ꯃꯥꯒꯤ ꯗꯦꯂꯤ ꯔꯨꯇꯤꯟꯒ ꯑꯩꯈꯣꯏꯅ ꯁꯨꯝ ꯌꯦꯡꯖꯔꯨꯕ ꯃꯇꯝꯗꯁꯨ ꯌꯣꯒꯥꯒ ꯂꯣꯏ ꯂꯣꯏꯅꯔꯝꯕꯗꯧꯅꯁꯨ ꯇꯧꯋꯦꯕ꯫ ꯀꯥꯏꯗꯅꯣꯝꯗ ꯃꯣꯏꯁꯦ ꯁ꯭ꯄꯤꯔꯤꯆꯨꯋꯦꯂꯤꯇꯤꯒꯁꯨ ꯂꯣꯏꯅꯁꯜꯂꯦ꯫ ꯐꯁꯟꯕ, ꯏꯁꯥꯅ ꯏꯁꯥꯒꯤ ꯍꯛꯆꯥꯡ ꯐꯕ ꯈꯛ ꯅꯠꯇꯕ, ꯀꯅꯥꯒꯨꯝꯕꯅ ꯍꯥꯏꯕꯁꯨ ꯂꯩ, "ꯃꯁꯥ ꯐꯔꯝꯅꯤꯅ ꯃꯤ ꯐꯨꯅꯤꯡꯕꯒꯤ ꯇꯥꯏꯞꯇ ꯂꯥꯛꯑꯦ" ꯍꯥꯏꯕ꯫ ꯃꯁꯥ ꯐꯔꯝꯅꯤꯅ ꯃꯉꯣꯟꯗ ꯏꯐꯤꯡ ꯐꯤꯡꯕ, ꯇꯧꯒꯦꯗ ꯉꯝꯕꯗꯧ ꯇꯧꯔꯛꯀꯗꯣꯏꯅꯦꯒ ꯍꯥꯏꯕꯗꯣ꯫ ꯑꯗꯣ ꯌꯣꯒꯥꯗꯗꯤ ꯂꯥꯛꯇꯦꯕ꯫ ꯍꯦꯟꯅ ꯀꯥꯝ ꯑꯦꯟ ꯀꯨꯜ ꯑꯣꯏꯊꯈꯤꯕꯗꯧꯅ ꯃꯤꯁꯦ꯫ ꯍꯣꯏ, ꯌꯥꯝ ꯍꯦꯟꯅ ꯂꯩꯕꯥꯛ ꯃꯆꯥ ꯇꯥꯔꯛꯄꯗꯧꯅꯁꯨ ꯊꯦꯡꯅꯖꯩ꯫ ꯑꯗꯣ ꯉꯁꯥꯏ ꯇꯥꯏꯕꯪꯉꯥꯟꯕꯤꯅꯁꯨ ꯍꯥꯏꯕꯤꯈꯤ, ꯍꯧꯖꯤꯛꯀꯥꯟ ꯅꯍꯥꯁꯤꯡꯁꯤꯗꯤ ꯁꯣꯁꯤꯌꯦꯜ ꯃꯦꯗꯤꯌꯥꯒꯤ ꯏꯟꯐ꯭ꯂꯨꯌꯦꯟꯁꯅꯁꯨ ꯍꯥꯏꯒꯗ꯭ꯔꯥ, ꯄꯔꯐꯦꯛꯁꯟꯁꯦ ꯍꯥꯟꯅ ꯍꯦꯛꯇ ꯎꯕ꯫ ꯂꯣꯏ ꯁꯦꯝꯃꯒ ꯊꯣꯛꯂꯛꯑꯕ ꯐꯖꯔꯕ ꯃꯤꯒꯤ ꯆꯍꯤ 5-6ꯀꯤ ꯍꯥꯔꯗ ꯋꯥꯔꯛꯇꯨꯅ ꯂꯣꯏꯔꯒ ꯊꯣꯛꯂꯛꯏꯕ ꯕꯣꯗꯤꯗꯣ ꯍꯦꯛ ꯑꯣꯏꯅ ꯍꯦꯛ ꯑꯣꯏꯅꯤꯡꯕ꯫ ꯑꯗꯒꯤ ꯃꯤꯅꯒ ꯖꯤꯝ ꯁꯥꯟꯅꯕꯗꯒ ꯃꯤꯒꯁꯦ ꯊꯥꯡꯀꯠꯄꯤ, ꯑꯗꯒꯤ ꯍꯨꯟꯕꯤ, ꯁꯤ ꯎꯅꯩꯌꯦꯕ꯫ ꯑꯗꯣ ꯌꯣꯒꯥꯁꯤꯗ ꯅꯍꯥ ꯃꯌꯥꯝ ꯑꯃꯒꯤ ꯏꯟꯚꯣꯜꯚꯃꯦꯟꯁꯨ ꯌꯥꯎꯔꯛꯏ꯫ ꯇꯧꯕꯇꯕꯨ ꯑꯩꯈꯣꯏꯅ ꯎꯔꯤꯁꯦ ꯑꯌꯥꯝꯕ ꯑꯔꯨꯝꯕ ꯊꯥꯡꯀꯠꯄꯤ, ꯍꯨꯟꯕꯤ, ꯂꯪꯕꯤ, ꯁꯤꯗꯅ ꯍꯦꯟꯅ ꯃꯣꯏꯒꯤ ꯏꯟꯇꯔꯦꯁ ꯂꯩꯕꯗꯧꯅꯁꯨ ꯇꯧꯋꯦ꯫ ꯑꯗꯣ ꯂꯥꯛꯆꯅꯤꯡꯉꯤꯁꯤꯅ, ꯌꯣꯒꯥ ꯍꯥꯏꯔꯒ ꯑꯩꯈꯣꯏꯒꯤ ꯑꯍꯜ ꯂꯃꯟꯁꯤꯡꯅ ꯁꯣꯔ ꯍꯣꯟꯇꯣꯛꯄꯤ, ꯑꯥꯒ ꯂꯥꯎꯕ, ꯁꯤꯒꯨꯝꯕ ꯈꯛꯇꯪ ꯅꯠꯇꯕ ꯑꯇꯣꯞꯄ ꯑꯦꯛꯁꯔꯁꯥꯏꯁ ꯃꯌꯥꯝꯁꯨ ꯑꯗꯨꯝ ꯌꯥꯎꯁꯟꯕ ꯌꯥꯕꯗꯧꯅ ꯊꯦꯡꯅꯖꯩꯕ꯫ ꯃꯁꯤꯒꯤ ꯃꯇꯥꯡꯁꯤꯗ ꯅꯍꯥꯁꯤꯡꯁꯤꯗ ꯍꯦꯟꯅ ꯌꯣꯒꯁꯤꯗ ꯀꯃꯥꯏꯅ ꯃꯣꯏꯒꯤ ꯏꯟꯇꯔꯦꯁꯁꯦ ꯂꯩꯅꯅꯕ, ꯌꯣꯒꯁꯦ ꯑꯗꯨꯈꯛ ꯅꯠꯇꯦ ꯍꯥꯏꯕꯒꯤ ꯑꯃꯈꯛ ꯊꯝꯕꯤꯔꯝꯃꯣ ꯍꯥꯏꯕ ꯇꯥꯔꯦ꯫ ꯍꯣꯏ, ꯍꯣꯏ꯫ ꯅꯍꯥꯈꯩꯁꯤꯅ ꯎꯔꯤꯁꯤꯅ ꯑꯩꯈꯣꯏꯅ ꯑꯗꯨꯝ ꯀꯝꯃ꯭ꯌꯨꯅꯤꯇꯤ ꯍꯣꯜꯒꯨꯝꯕꯗ ꯆꯠꯄ ꯈꯣꯠꯄꯗ ꯎꯕ ꯀꯥꯟꯗꯗꯤ ꯉꯁꯥꯏꯒꯤ ꯃꯣꯏꯅ ꯐꯝꯃꯒ ꯑꯗꯨꯝ ꯂꯩ, ꯃꯣꯏꯁꯦ ꯌꯥꯝ ꯕꯣꯔꯤꯡ ꯆꯨꯗꯧ ꯃꯥꯜꯂꯦ, ꯁꯥꯟꯅꯩꯅꯦꯅ ꯑꯃ ꯎꯗ꯭ꯔꯥ ꯑꯉꯥꯡꯈꯩꯁꯤꯅ? ꯌꯣꯒꯥꯁꯤꯗꯤ ꯕꯣꯕꯣꯛꯅ ꯇꯧꯒꯗꯕꯅꯦ, ꯑꯩꯈꯣꯏꯅ ꯇꯧꯒꯗꯕ ꯅꯠꯇꯦ ꯀꯥꯏꯅ ꯍꯥꯏꯔꯛꯄꯁꯨ ꯌꯥꯎꯔꯤꯅꯦꯕꯀꯣ꯫ ꯑꯩꯗꯤ ꯁꯥꯟꯅꯅꯤꯡꯗꯦ, ꯑꯩꯈꯣꯏ ꯕꯣꯛꯅ ꯇꯧꯒꯗꯕꯅꯤ ꯀꯥꯏꯅꯒꯀꯣ, ꯑꯗꯨꯃꯥꯏꯅ ꯇꯧꯕ ꯑꯗꯨꯝ ꯌꯥꯎꯋꯦꯕꯀꯣ꯫ ꯑꯗꯨꯒꯤ ꯃꯣꯏꯒꯤ ꯀꯣꯟꯁꯦꯞꯁꯤꯗ ꯌꯥꯝꯅ ꯐꯝꯃꯒ ꯌꯥꯝ ꯇꯨꯝꯅꯤꯡꯕ, ꯏꯚꯟ ꯁ꯭ꯀꯨꯜꯗꯁꯨ ꯑꯗꯨꯝ ꯍꯥꯞꯄꯤꯅꯦꯕ ꯌꯣꯒꯥꯁꯦ꯫ ꯌꯣꯒꯥꯁꯦ ꯍꯥꯞꯄꯦꯕꯀꯣ꯫ ꯑꯩꯒꯤ ꯏꯅꯥꯎꯄꯥ ꯍꯥꯏꯇꯥꯔꯦ, ꯑꯩꯒꯤ ꯏꯅꯥꯎꯄꯥꯁꯤꯅ ꯃꯥꯒꯤ ꯁ꯭ꯀꯨꯜꯁꯦ ꯌꯣꯒꯥ ꯍꯥꯞꯄ ꯀꯥꯟꯗ ꯌꯣꯒꯥꯁꯦ ꯇꯧꯅꯤꯡꯗꯕꯩ ꯃꯣꯏ ꯃꯌꯥꯝꯁꯤꯅ ꯀ꯭ꯂꯥꯁꯁꯦ ꯂꯧꯗꯅꯕ ꯑꯣꯏꯅ ꯂꯥꯡꯁꯤꯜꯂꯒꯀꯣ, ꯑꯗꯨꯝ ꯀ꯭ꯂꯥꯁꯁꯦ ꯀꯦꯟꯁꯦꯜ ꯇꯧꯔꯒ ꯌꯣꯒꯥ ꯑꯣꯖꯥꯗꯨꯅ ꯐꯝꯃ ꯂꯩꯔꯒ ꯃꯣꯏ ꯁꯥꯟꯅ ꯊꯣꯛꯄ ꯊꯥꯗꯣꯛꯈꯤꯕꯒꯨꯝꯕ ꯁꯨꯃꯥꯏꯅ ꯇꯧꯋꯦꯕ꯫ ꯁꯥꯟꯅꯧ ꯍꯥꯏꯔꯒꯅ ꯃꯣꯏ ꯃꯥꯏꯟꯁꯦ ꯑꯉꯥꯡ ꯑꯣꯏꯕꯅꯤꯅ, ꯍꯥꯏꯄꯔ ꯑꯦꯛꯇꯤꯚ ꯑꯣꯏꯕꯅꯤꯅ, ꯌꯥꯝꯅ ꯃꯣꯏꯒꯤ ꯑꯦꯅꯔꯖꯤ ꯂꯦꯚꯦꯜꯗꯣ ꯋꯥꯡꯕꯅꯤꯅ ꯌꯥꯝ ꯁ꯭ꯂꯣ ꯑꯦꯟ ꯁ꯭ꯇꯦꯗꯤ ꯁꯥꯟꯅꯕꯗꯤ ꯌꯥꯔꯛꯑꯣꯏꯕ ꯃꯣꯏꯁꯦ꯫ ꯑꯗꯨꯗꯨꯅ ꯈꯤꯇꯪ ꯍꯥꯏꯗꯤ ꯌꯣꯒꯥꯗꯁꯨ ꯆꯦꯂꯦꯟꯖꯤꯡ ꯑꯣꯏꯕꯁꯨ ꯂꯩ, ꯐ꯭ꯂꯦꯛꯁꯤꯕꯤꯂꯤꯇꯤ ꯑꯣꯏꯔꯛꯄꯗꯁꯨ ꯂꯩꯔꯦ, ꯃꯈꯜ ꯃꯈꯜꯅꯤꯀꯣ ꯌꯣꯒꯥꯗꯁꯨ꯫ ꯑꯗꯨꯗꯒꯤ ꯔꯤꯂꯦꯛꯁꯦꯁꯟ ꯄꯤꯅꯕꯁꯨ ꯌꯣꯒꯥꯒꯤꯁꯨ ꯃꯈꯜ ꯃꯈꯜ ꯃꯌꯥꯝ ꯑꯃ ꯂꯩꯈ꯭ꯔꯦꯕꯀꯣ꯫ ꯁꯤ ꯃꯌꯥꯝꯁꯦ ꯏꯟꯀꯣꯔꯄꯣꯔꯦꯠ ꯇꯧꯔꯒ ꯌꯥꯝ ꯏꯟꯇꯔꯦꯁꯇꯤꯡ ꯑꯣꯏꯕ ꯑꯃ ꯍꯥꯏꯗꯤ ꯇꯥꯛꯄꯤꯕ ꯌꯥꯏꯑꯕ ꯃꯣꯏꯗꯁꯨ꯫ ꯄ꯭ꯂꯁ ꯑꯁꯤ ꯈꯛꯇꯪ ꯈꯛꯇꯪꯗꯁꯨ ꯅꯠꯇꯅ ꯌꯣꯒꯥꯁꯤꯒ ꯖꯤꯝ ꯁꯥꯟꯅꯕꯕꯨ ꯑꯣꯏꯔꯣ, ꯁ꯭ꯋꯤꯃꯤꯡ ꯁꯥꯟꯅꯕꯕꯨ ꯑꯣꯏꯔꯣ, ꯁ꯭ꯄꯣꯔꯠꯁ ꯄꯔꯁꯟꯈꯩꯅꯁꯨ ꯃꯣꯏꯅꯁꯨ ꯑꯃꯨꯛ ꯈꯨꯂꯣꯏꯅꯅ ꯆꯠꯃꯤꯟꯅꯕꯗ ꯍꯦꯟꯅ ꯕꯦꯅꯤꯐꯤꯠ ꯑꯣꯏꯌꯦꯕ꯫ ꯖꯤꯝ ꯌꯣꯠ ꯀꯩꯀꯥ ꯊꯥꯡꯒꯠꯂꯨꯔꯦ ꯈꯣꯠꯂꯨꯔꯦ ꯍꯥꯏꯔꯣ ꯅꯍꯥꯁꯤꯅꯀꯣ, ꯑꯗꯨꯒ ꯃꯥꯒꯤ ꯐꯖꯅ ꯖꯦꯟꯇꯜ ꯁ꯭ꯇ꯭ꯔꯦꯆꯤꯡꯒꯨꯝꯕ ꯇꯧꯕꯤꯕ, ꯌꯣꯒꯥꯒꯤ ꯄꯣꯖꯀꯨꯝꯕ ꯈꯔ ꯇꯧꯕꯤꯕ, ꯃꯁꯜ ꯔꯤꯀꯣꯚꯔꯤꯗꯁꯨ, ꯍꯤꯂꯤꯡ ꯇꯧꯕꯗꯁꯨ ꯃꯇꯦꯡ ꯄꯥꯡꯕꯤꯔꯛꯀꯗꯣꯏꯅꯦ ꯃꯣꯏꯁꯤꯅ꯫ ꯑꯗꯒꯤ ꯉꯁꯥꯏꯒꯤ ꯋꯥꯔꯝꯃꯤꯕ ꯈꯣꯠꯂꯝꯃꯤꯕ ꯃꯥꯏꯟꯁꯤꯗ ꯍꯦꯛꯇ ꯃꯨꯛꯑꯒ ꯈꯣꯠꯂ ꯇꯧꯕꯅꯤꯅ ꯃꯥꯏꯟꯁꯦ ꯄ꯭ꯔꯦꯁꯔꯒꯨꯝꯕ ꯄꯤꯔꯝꯗꯣꯏꯅꯦꯕ ꯈꯤꯇꯪ, "ꯑꯩ ꯃꯨꯛꯑꯒ ꯁꯤꯒꯤ ꯁꯦꯠꯁꯤꯗꯗꯤ ꯉꯝꯅꯕ ꯍꯣꯠꯅꯒꯦ" ꯀꯥꯏꯅꯀꯣ꯫ ꯑꯗꯨꯃꯥꯏꯅ ꯕ꯭ꯂꯗ ꯁꯔꯀꯨꯂꯦꯁꯟꯗꯣ ꯁꯥꯒꯠꯂꯝꯕ ꯈꯣꯠꯂꯝꯕ ꯂꯥꯛꯄ ꯀꯥꯟꯗꯣ ꯉꯁꯥꯏꯒꯤ ꯌꯣꯒꯥꯁꯤꯅ ꯂꯣꯏꯔꯛꯄꯗ ꯑꯃꯨꯛ ꯑꯦꯠꯂꯤꯁ 30 ꯃꯤꯅꯤꯠꯁ ꯃꯨꯛꯇꯪ ꯁꯥꯟꯅꯕ ꯂꯣꯏꯔꯀꯥꯟꯗ ꯍꯥꯞꯄꯤꯕ ꯀꯥꯟꯗ ꯃꯣꯏ ꯇꯞꯅ ꯇꯞꯅ ꯀꯥꯃꯤꯡ ꯁ꯭ꯇꯦꯠ ꯑꯣꯐ ꯃꯥꯏꯟꯗ ꯂꯥꯛꯑꯅꯤ꯫ ꯍꯣꯏ, ꯌꯥꯝ ꯅꯨꯡꯉꯥꯏꯖꯩ꯫ ꯑꯗꯨꯒ ꯑꯩꯈꯣꯏꯅ ꯑꯃꯨꯛꯁꯨ ꯂꯥꯛꯆꯅꯤꯡꯉꯤꯁꯤꯅ ꯁꯥꯟꯅꯕꯗꯤ ꯀꯥꯟꯅꯔꯦ ꯍꯥꯏꯕꯁꯤꯁꯨ ꯉꯁꯤ ꯇꯥꯏꯕꯪꯉꯥꯟꯕꯤꯅ ꯍꯥꯏꯕꯤꯕꯁꯤꯗꯤ ꯈꯪꯖꯔꯦ꯫ ꯑꯗꯨ ꯃꯌꯥꯝꯅ ꯍꯥꯏꯕꯁꯨ ꯑꯗꯨꯝ ꯇꯥꯖꯩ꯫ ꯑꯗꯣ ꯑꯩꯈꯣꯏꯅ ꯄꯥꯝꯃꯤꯁꯦ ꯅꯍꯥ ꯈꯨꯗꯤꯡꯃꯛꯁꯦ ꯍꯧꯖꯤꯛꯇꯤ ꯃꯥꯒꯤ ꯃꯥꯒꯤ ꯀꯔꯤꯌꯔ ꯁꯦꯝꯕꯁꯤꯗ ꯌꯥꯝ ꯆꯤꯟꯕ, ꯑꯗꯨꯗꯒꯤ ꯋꯥꯔꯛ ꯐ꯭ꯔꯣꯝ ꯍꯣꯝꯒ ꯇꯧꯕ, ꯑꯗꯩ ꯑꯍꯤꯡꯗꯒ ꯑꯣꯏꯅ ꯃꯌꯥꯝ ꯇꯨꯝꯅꯈ꯭ꯔꯒ ꯑꯍꯤꯡꯗꯨꯗ ꯊꯕꯛ ꯇꯧꯍꯧꯕ ꯃꯤꯁꯨ ꯂꯩꯌꯦꯕ꯫ ꯃꯈꯟ ꯃꯈꯟ ꯃꯌꯥꯝ ꯂꯩꯔꯛꯄꯅꯤꯅ ꯃꯌꯥꯝꯒ ꯄꯨꯜꯂꯒ ꯆꯠꯂꯒ ꯊꯕꯛ ꯇꯧꯕꯁꯤꯗ ꯑꯩꯁꯦ ꯌꯣꯒꯥꯒꯤꯗꯃꯛꯇ ꯑꯣꯖꯥꯒꯤ ꯃꯅꯥꯛꯇ ꯆꯠꯄ ꯉꯝꯗꯦ ꯍꯥꯏꯕꯁꯨ ꯌꯥꯎꯗꯕꯗꯤ ꯅꯠꯇꯦ ꯍꯥꯏꯖꯔꯤꯕ꯫ ꯃꯣꯏꯁꯤꯡꯁꯤꯒꯤꯗꯃꯛꯇ ꯁꯤꯝꯄꯜ ꯌꯣꯒꯥ ꯁ꯭ꯇꯦꯞ ꯍꯥꯏꯒꯗ꯭ꯔꯥ, ꯀꯩ ꯍꯥꯏꯒꯅꯤ, ꯌꯣꯒꯥꯒꯤ ꯑꯦꯛꯁꯔꯁꯥꯏꯁ ꯈꯔ ꯍꯥꯏꯕ ꯇꯥꯔꯦ꯫ ꯃꯣꯏꯗ ꯌꯣꯒꯥꯒꯤ ꯑꯣꯖꯥ ꯑꯃ ꯑꯣꯏꯅ ꯃꯣꯏꯅ ꯌꯨꯝꯗ ꯄ꯭ꯔꯦꯛꯇꯤꯁ ꯇꯧꯖꯕ ꯌꯥꯕ ꯈꯔ ꯍꯥꯏꯕꯤꯔꯝꯃꯨ꯫ ꯌꯥꯝ ꯁꯤꯝꯄꯜ ꯑꯣꯏꯕꯀꯣ, ꯄ꯭ꯔꯦꯛꯇꯤꯁ ꯇꯧꯕ ꯌꯥꯕꯗ ꯑꯍꯥꯟꯕꯗ ꯑꯩꯅ ꯃꯣꯏꯗ ꯄ꯭ꯔꯦꯛꯇꯤꯁ ꯇꯧꯍꯟꯅꯤꯡꯉꯤꯁꯦ ꯁꯟ ꯁꯦꯂꯨꯇꯦꯁꯟ ꯀꯣ, ꯁꯨꯔ꯭ꯌ ꯅꯃꯁꯀꯥꯔ ꯑꯅ ꯑꯩꯈꯣꯏꯒꯤ ꯁꯤꯁꯦ ꯑꯦꯠꯂꯤꯁ 6 ꯔꯥꯎꯟꯁꯃꯨꯛ, 6 ꯇꯨ 12 ꯔꯥꯎꯟꯁꯃꯨꯛ ꯃꯣꯏꯁꯦ ꯇꯧꯕꯗ, ꯍꯥꯏꯗꯤ ꯌꯥꯝ ꯀꯨꯏꯅꯁꯨ ꯆꯪꯉꯣꯏꯕꯀꯣ꯫ ꯃꯥꯁꯦ ꯇꯧꯕ ꯀꯥꯟꯗ left and right, left and right ꯑꯗꯨꯝ ꯔꯥꯎꯟ ꯑꯃꯗ ꯂꯦꯐ ꯑꯦꯟ ꯔꯥꯏꯠ, ꯔꯥꯎꯟ ꯑꯅꯤꯗ ꯂꯦꯐ ꯑꯦꯟ ꯔꯥꯏꯠ ꯑꯗꯨꯃꯥꯏꯅ ꯇꯧꯔꯒ 6 ꯔꯥꯎꯟꯁꯃꯨꯛ ꯑꯗꯨꯃꯥꯏꯅ ꯁꯥꯟꯅꯒꯗꯣꯏꯅꯦꯕꯀꯣ꯫ ꯁꯨꯔ꯭ꯌ ꯅꯃꯁꯀꯥꯔ ꯑꯃ ꯐꯖꯅ ꯇꯧꯍꯟꯅꯤꯡꯉꯦ꯫ ꯀꯩꯒꯤꯅꯣꯗ ꯃꯥꯒꯤ ꯍꯣꯜ ꯕꯣꯗꯤ ꯄꯥꯔꯠ ꯑꯗꯨꯗ ꯌꯥꯎꯔꯤꯕ ꯁꯟ ꯁꯦꯂꯨꯇꯦꯁꯟꯒꯤ ꯉꯁꯥꯏꯒꯤ ꯑꯥꯁꯅꯥ ꯃꯌꯥꯝ ꯑꯃ ꯌꯥꯎꯔꯤꯕ, ꯉꯁꯥꯏꯒꯤ ꯁꯤꯒꯤꯁꯤꯗ ꯕꯣꯗꯤꯁꯤꯗ, ꯍꯣꯜ ꯕꯣꯗꯤꯁꯤꯗ ꯋꯥꯔꯛ ꯇꯧꯕꯤꯕ, ꯑꯗꯒꯤ ꯉꯁꯥꯏꯒꯤ ꯇꯨꯝꯃꯨꯔꯒ ꯑꯩꯈꯣꯏꯁꯦ ꯍꯧꯒꯠꯂꯛꯄ ꯀꯥꯟꯗ ꯌꯥꯝ ꯁ꯭ꯇꯤꯐꯅꯦꯁ ꯑꯣꯏꯔꯒ ꯃꯁꯜꯒꯨꯝꯕꯁꯦ ꯇꯥꯏꯠ ꯑꯣꯏꯔꯒ ꯍꯧꯒꯠꯂꯛꯄ ꯈꯣꯠꯄ ꯃꯌꯥꯝ, ꯋꯥꯔꯝ ꯑꯞ, ꯄꯨꯔꯥ ꯐꯨꯜ ꯕꯣꯗꯤ ꯋꯥꯔꯝ ꯑꯞ ꯂꯥꯛꯇꯣꯏꯅꯦꯕ꯫ ꯁꯟ ꯁꯦꯂꯨꯇꯦꯁꯟꯒꯤ ꯃꯇꯨꯡꯗ ꯍꯥꯏꯐꯦꯠꯇꯪ ꯂꯥꯏꯠꯂꯤ ꯁ꯭ꯇ꯭ꯔꯦꯆꯀꯨꯝꯕ ꯇꯧꯕꯤꯔꯛꯑꯅꯤ ꯀꯣ, ꯑꯗꯨ ꯇꯧꯔ ꯃꯇꯨꯡꯗ ꯑꯩꯈꯣꯏꯒꯤ ꯇꯗꯥꯁꯅꯥ ꯍꯥꯏꯅ ꯑꯩꯈꯣꯏꯒꯤ ꯇ꯭ꯔꯤ ꯄꯣꯁꯀꯤ ꯇꯥꯏꯞꯇ ꯈꯨꯠꯁꯦ ꯂꯣꯛ ꯇꯧꯔꯒ ꯑꯩꯈꯣꯏ ꯈꯨꯅꯤꯡꯒ ꯋꯥꯡꯈꯠꯂ ꯊꯥꯡꯒꯠꯄ ꯂꯩꯌꯦꯕꯀꯣ꯫ ꯑꯩꯈꯣꯏꯒꯤ ꯁꯣꯜꯖꯔꯒꯨꯝꯕ, ꯈꯣꯡ ꯈꯨꯠꯀꯨꯝꯕ ꯀꯜꯍꯟꯕ, ꯕꯦꯂꯦꯟꯁꯀꯨꯝꯕ ꯇꯧꯍꯜꯂꯛꯄ, ꯑꯗꯒꯤꯗꯤ ꯑꯩꯈꯣꯏꯒꯤ ꯑꯦꯛꯄꯗꯥꯁꯅꯥ, ꯕ꯭ꯔꯤꯛꯁꯥꯁꯅꯥ ꯀꯥꯏꯅ ꯌꯣꯒꯥꯒꯤ ꯌꯥꯝ ꯐꯦꯃꯁ ꯑꯣꯏꯕ ꯄꯣꯖꯦꯁ ꯑꯃ ꯂꯩꯔꯤꯌꯦ꯫ ꯑꯗꯨꯝ ꯒꯥꯌꯇ꯭ꯔꯤꯅꯁꯨ ꯈꯪꯉꯝꯃꯅꯤ, ꯈꯣꯡ ꯅꯥꯝꯃ ꯊꯥꯡꯒꯠꯂꯒ ꯑꯩꯈꯣꯏ ꯐꯥꯏꯒꯟ ꯀꯥꯠꯇ ꯊꯝꯃꯒ ꯅꯃꯁꯇꯦ ꯄꯣꯖꯤꯁꯟ ꯇꯧꯔꯒ ꯁꯨꯃꯥꯏꯅꯒ ꯍꯥꯏꯒꯠꯂꯛꯄꯗꯣ꯫ ꯍꯣꯏ꯫ ꯑꯗꯨꯗꯤ ꯃꯤ ꯌꯥꯝ ꯇꯧꯅꯕꯅꯦꯕ, ꯈꯪꯕ꯭ꯔꯥ? ꯌꯨꯇ꯭ꯌꯨꯕꯇꯒ꯫ ꯍꯣꯏ, ꯍꯣꯏ, ꯍꯣꯏ꯫ ꯑꯗꯨꯒꯨꯝꯕ, ꯑꯗꯨꯗꯣ ꯕꯦꯂꯦꯟꯁꯇ ꯌꯥꯝ ꯀꯥꯟꯅꯩ꯫ ꯑꯗꯨꯒ ꯐꯣꯀꯁꯁꯦ ꯃꯥꯡꯍꯟꯗꯕ꯫ ꯑꯉꯥꯡ ꯑꯃ ꯀꯟꯁꯦꯟꯇ꯭ꯔꯦꯁꯟꯁꯦ ꯌꯥꯝ ꯉꯝꯗ꯭ꯔꯦꯅ ꯈꯜꯂꯣꯕꯀꯣ꯫ ꯍꯣꯏ꯫ ꯈꯣꯡ ꯅꯥꯝꯃꯅ ꯕꯦꯂꯦꯟꯁ ꯇꯧꯔꯒ ꯄꯣꯏꯟ ꯑꯃꯗ ꯐꯖꯅ ꯒꯦꯖ ꯇꯧꯔꯒ ꯌꯦꯡꯉꯒ ꯂꯩꯌꯨ ꯍꯥꯏꯕ ꯀꯥꯟꯗ ꯑꯗꯨꯒꯤ ꯀꯟꯁꯦꯟꯇ꯭ꯔꯦꯁꯟꯗꯣ ꯇꯝꯕꯤꯔꯤꯅꯦꯕ ꯉꯁꯥꯏꯒꯤ ꯄꯣꯠꯁꯤꯅ, ꯍꯣꯏ꯫ ꯑꯥꯁꯅꯥꯁꯤꯅ꯫ ꯑꯗꯨꯒꯤ ꯄꯣꯠꯁꯦ ꯑꯗꯨꯃꯥꯏꯅ ꯍꯥꯏꯗꯤ ꯌꯥꯝꯅ ꯍꯥꯏꯄꯔ ꯑꯦꯛꯇꯤꯞꯀꯨꯝꯕ ꯂꯩꯕ, ꯕꯦꯂꯦꯟꯁ ꯇꯧꯕ ꯉꯝꯃꯛꯇꯕ, ꯋꯥꯈꯜꯁꯦ ꯕꯛꯕꯥ ꯕꯛꯕꯥ ꯌꯥꯝꯅ ꯐ꯭ꯂꯛꯆꯨꯋꯦꯁꯟꯒꯨꯝꯕ ꯇꯧꯕ ꯃꯤꯒꯨꯝꯕ ꯂꯩꯕꯁꯦ ꯕꯦꯂꯦꯟꯁ ꯑꯥꯁꯅꯥꯁꯦ ꯍꯦꯛ ꯇꯧꯍꯟꯕ ꯃꯣꯏꯗ, ꯈꯪꯕ꯭ꯔꯥ? ꯑꯗꯨ ꯇꯥꯔꯗꯤ ꯐꯣꯀꯁꯇꯣ ꯂꯥꯛꯑꯅꯤ, ꯄꯣꯏꯟ ꯑꯃꯗ ꯌꯦꯡꯒꯗꯕꯅꯤꯀꯣ꯫ ꯅꯪꯅ ꯄꯣꯏꯟ ꯑꯃꯗ ꯍꯦꯛ ꯌꯦꯡꯗ ꯇꯥꯔꯗꯤ ꯅꯪ ꯐꯣꯀꯁ ꯃꯥꯡꯉꯗꯤ ꯅꯪ ꯋꯥꯈꯜꯗꯣ ꯆꯥꯏꯊꯣꯛꯑꯦ ꯇꯥꯛꯏꯅꯤꯀꯣ ꯀꯥꯏꯅ ꯑꯉꯥꯡꯗꯒ ꯍꯦꯛ ꯑꯗꯨꯃꯥꯏꯅ ꯍꯥꯏꯕꯤꯕꯒꯨꯝꯕ꯫ ꯑꯗꯒꯤ ꯉꯁꯥꯏꯒꯤ ꯑꯩꯈꯣꯏꯒꯤ ꯈ꯭ꯋꯥꯡꯒꯤ ꯇ꯭ꯋꯤꯁꯇꯦꯠ ꯑꯥꯁꯅꯥꯒꯨꯝꯕ ꯂꯩꯌꯦꯕꯀꯣ, ꯉꯥꯏꯍꯥꯛ ꯈ꯭ꯋꯥꯡꯒꯤ ꯇ꯭ꯋꯤꯁ ꯇꯧꯕꯒꯤ ꯖꯦꯟꯇꯜ ꯁ꯭ꯇ꯭ꯔꯦꯆꯦꯁꯀꯨꯝꯕ ꯑꯗꯨꯃꯥꯏꯅ ꯇꯧꯕꯤꯕ, ꯑꯗꯒꯤ ꯕꯇꯔꯐ꯭ꯂꯥꯏ ꯄꯣꯁ ꯀꯥꯏꯅ ꯑꯩꯈꯣꯏꯒꯤ ꯅꯨꯄꯤꯒꯤ ꯑꯣꯏꯅ ꯊꯥꯒꯤ ꯄꯤꯔꯤꯌꯗꯀꯨꯝꯕ ꯂꯥꯛꯄ ꯈꯣꯠꯄꯁꯦ ꯑꯩꯈꯣꯏ ꯔꯤꯒꯨꯂꯦꯠ ꯇꯧꯕ ꯉꯝꯗꯕ ꯈꯣꯠꯇꯕ ꯌꯥꯝ ꯀꯥꯟꯅꯕ꯫ ꯑꯗꯒꯤ ꯑꯩꯈꯣꯏꯒꯤ ꯃꯥꯂꯥꯁꯅꯥ ꯀꯥꯏꯅ, ꯌꯣꯒꯤ ꯁ꯭ꯀ꯭ꯋꯥꯠ ꯀꯥꯏꯅꯒꯁꯨ ꯂꯩꯔꯤꯕꯀꯣ, ꯑꯩꯈꯣꯏ ꯀꯣꯟꯁꯇꯤꯄꯦꯁꯟꯒꯨꯝꯕ ꯅꯥꯕ ꯈꯣꯠꯄ ꯐꯍꯟꯕ, ꯑꯗꯒꯤ ꯗꯥꯏꯖꯦꯁꯟꯗꯁꯨ ꯃꯇꯦꯡ ꯄꯥꯡꯕꯤꯕ꯫ ꯑꯗꯨꯒꯤ ꯃꯇꯨꯡꯗ ꯁꯤꯒꯨꯝꯕ ꯖꯦꯟꯇꯜ ꯁ꯭ꯇ꯭ꯔꯦꯆꯦꯁꯀꯨꯝꯕ, ꯑꯩꯅ ꯉꯁꯥꯏ ꯍꯥꯏꯖꯈꯤꯕ ꯑꯥꯁꯅꯥ ꯈꯔꯁꯦ, ꯁꯤꯒꯤ ꯃꯇꯨꯡꯁꯤꯗ ꯄ꯭ꯔꯅꯥꯌꯃ, ꯃꯦꯟ ꯑꯣꯏꯅ ꯕ꯭ꯔꯤꯗꯤꯡ ꯑꯦꯛꯁꯔꯁꯥꯏꯁ ꯈꯔ ꯑꯃꯁꯨ ꯂꯩ, ꯀꯄꯥꯜꯚꯇꯤ, ꯑꯗꯒꯤꯗꯤ ꯁꯤꯝꯍꯥꯁꯅꯥ, ꯁꯤꯝꯍ ꯃꯨꯗ꯭ꯔꯥ ꯀꯥꯝꯕ ꯀꯣ, ꯑꯗꯒꯤꯗꯤ ꯈ꯭ꯋꯥꯏ ꯃꯔꯨ ꯑꯣꯏꯅ ꯑꯩꯈꯣꯏꯒꯤ ꯁꯥꯎꯒꯟꯕ ꯈꯣꯠꯄ ꯃꯥꯏꯟꯁꯦ ꯔꯤꯂꯦꯛꯁ ꯇꯧꯍꯟꯒꯦ ꯍꯥꯏꯔꯒ ꯑꯩꯈꯣꯏꯒꯤ ꯑꯅꯨꯂꯣꯝ ꯕꯤꯂꯣꯝ, ꯂꯥꯁꯇꯕꯨꯗꯤ ꯕ꯭ꯔꯤꯗꯤꯡ ꯑꯦꯛꯁꯔꯁꯥꯏꯁꯁꯤꯅ ꯂꯣꯏꯁꯤꯜꯂꯛꯀꯗꯣꯏꯅꯦꯕ ꯄ꯭ꯔꯅꯥꯌꯝꯁꯤꯅ꯫ ꯍꯣꯏ꯫ ꯑꯗꯨꯃꯥꯏꯅ ꯂꯩꯕꯤꯕ꯫ ꯑꯗꯨꯒ ꯈ꯭ꯋꯥꯏꯗꯒꯤ ꯉꯥꯏꯍꯥꯛ ꯑꯃꯨꯛ ꯔꯤꯂꯦꯛꯁꯦꯁꯟ ꯄꯤꯕꯤꯔꯒ at least 1 to 3 minutesꯃꯨꯛ ꯉꯥꯏꯍꯥꯛꯇꯪ ꯄꯣꯊꯥꯕꯤꯕ꯫ ꯑꯗꯨ ꯂꯣꯏꯔꯀꯥꯟꯗ ꯕ꯭ꯔꯤꯗꯤꯡ ꯑꯦꯛꯁꯔꯁꯥꯏꯁ ꯑꯃꯨꯛ ꯂꯥꯛꯄ꯫ ꯑꯗꯨꯒꯤ ꯃꯇꯨꯡ ꯃꯇꯨꯡꯗꯅ ꯉꯁꯥꯏꯒꯤ ꯑꯩꯈꯣꯏꯒꯤ ꯃꯦꯗꯤꯇꯦꯁꯟꯗꯨꯅ, ꯍꯥꯏꯗꯤ ꯃꯤꯅꯤꯠ 5ꯃꯛꯇꯪ ꯅꯠꯇ꯭ꯔꯁꯨ ꯃꯤꯅꯤꯠ 2-3ꯃꯛꯇꯪ ꯍꯥꯟꯅ ꯈꯤꯇꯪ ꯈꯤꯇꯪꯗꯒꯤ ꯍꯧꯕ꯫ ꯑꯗꯨꯃꯥꯏꯅ ꯇꯧ ꯇꯥꯔꯗꯤ ꯁꯤꯒꯨꯝꯕ ꯌꯥꯝ ꯁꯤꯝꯄꯜ ꯑꯣꯏꯕ ꯁꯤꯒꯨꯝꯕ ꯑꯥꯁꯅꯥ, ꯕꯦꯁꯤꯛ ꯑꯣꯏꯕꯁꯦ, ꯁꯤ ꯅꯨꯡꯇꯤꯒꯤ ꯈꯔ ꯈꯔ ꯑꯗꯨꯝ ꯁꯥꯟꯅꯕꯗꯅꯦ ꯍꯛꯆꯥꯡꯗ ꯌꯥꯝ ꯊꯤꯅꯅꯦ ꯗ꯭ꯔꯥꯁꯇꯤꯀꯦꯂꯤ ꯆꯦꯟꯖꯦꯁ ꯂꯥꯛꯀꯅꯤ꯫ ꯊꯥ 1ꯗ ꯈꯪꯉꯣꯏ, ꯊꯥ 3ꯗ ꯈꯪꯕ ꯍꯧꯔꯛꯑꯅꯤ ꯅꯉꯣꯟꯗ꯫ ꯍꯣꯏ, ꯃꯥꯅꯦ꯫ ꯁꯤ ꯇꯥꯔꯒ ꯍꯦꯟꯅ ꯃꯌꯥꯝꯁꯦ ꯃꯣꯇꯤꯚꯦꯠ ꯇꯧꯔꯝꯒꯗꯕꯁꯨ ꯃꯥꯜꯂꯦ, ꯍꯥꯏꯗꯤ ꯍꯦꯜꯊꯁꯤꯗ ꯍꯦꯟꯕꯗꯤ ꯂꯩꯇꯕꯅꯤꯅ꯫ ꯑꯗꯣ ꯉꯁꯥꯏꯒꯤ ꯇꯥꯏꯕꯪꯉꯥꯟꯕꯤꯅ ꯍꯧꯔꯛꯄꯗꯁꯨ ꯍꯥꯏꯕꯤꯈꯤꯕꯗꯣ, ꯑꯩꯈꯣꯏꯅ ꯌꯣꯒꯥ ꯁꯥꯟꯅꯔꯦ ꯍꯥꯏꯔꯁꯨ ꯆꯥꯕꯁꯤꯒꯁꯨ ꯑꯅꯤꯃꯛ ꯄꯨꯟꯅ ꯆꯠꯃꯤꯟꯅꯗ꯭ꯔꯒꯗꯤ ꯀꯥꯟꯅꯕ ꯐꯪꯗꯦ, ꯄꯪꯆꯥ ꯆꯥꯁꯤꯜꯂꯛꯑꯗꯤ ꯍꯥꯏꯕꯗꯣ꯫ ꯑꯗꯣ ꯑꯩꯈꯣꯏꯒꯤ ꯅ꯭ꯌꯨꯇ꯭ꯔꯤꯁꯟꯁꯦ ꯌꯥꯝ ꯃꯊꯧ ꯇꯥꯏ ꯍꯥꯏꯅ ꯈꯟꯖꯩꯌꯦꯕ, ꯑꯩꯈꯣꯏꯒꯤ ꯃꯤꯑꯣꯏꯕꯒꯤ ꯍꯛꯆꯥꯡꯁꯤꯗ ꯍꯥꯏꯕ ꯇꯥꯔꯦ꯫ ꯅ꯭ꯌꯨꯇ꯭ꯔꯤꯁꯟꯁꯤꯒꯤ ꯃꯇꯥꯡꯁꯦ ꯂꯥꯛꯄ ꯀꯥꯟꯗꯀꯣ, ꯑꯩꯈꯣꯏꯒꯤ ꯐꯨꯗ ꯆꯣꯏꯁꯁꯦ ꯌꯥꯝ ꯂꯩ, ꯑꯐꯕꯁꯦ ꯎꯔꯒꯁꯨ ꯕꯖꯦꯠꯀꯤ ꯈꯜꯂꯒ, "ꯑꯁ, ꯑꯩꯒꯤ ꯅꯠꯇꯦꯗ, ꯑꯁꯤꯕꯨ ꯄꯩꯁꯥ ꯄꯥꯏꯕ ꯃꯤꯅ ꯇꯧꯒꯗꯕꯅꯤ" ꯍꯥꯏꯕ ꯑꯃ ꯈꯜꯂꯛꯄꯁꯨ ꯍꯦꯛꯇ ꯌꯥꯎꯋꯦ꯫ ꯑꯗꯨꯅ ꯅꯍꯥ ꯍꯥꯏꯁꯤꯗꯤ ꯑꯌꯥꯝꯕ ꯃꯣꯏꯒꯤ ꯋꯦꯜ ꯁ꯭ꯇꯥꯕ꯭ꯂꯤꯁ ꯑꯣꯏꯕꯗꯤ ꯑꯝꯇ ꯂꯩꯖꯗ꯭ꯔꯤꯕꯅꯦꯕ꯫ ꯑꯃꯔꯣꯝꯗ ꯄꯩꯁꯥ ꯈꯔ ꯊꯣꯛꯑꯝꯕ ꯌꯥꯏ, ꯑꯗꯨꯝ ꯌꯥꯝ ꯍꯦꯟꯅ ꯁꯦꯇꯜ ꯇꯧꯕ ꯑꯣꯏꯖꯗ꯭ꯔꯤꯕꯅꯤꯅ, ꯕꯖꯦꯠꯇꯁꯨ ꯍꯦꯛꯇ ꯂꯥꯛꯄꯅꯤꯅ, ꯁꯤꯒꯤ ꯃꯇꯥꯡꯁꯤꯗꯁꯨ ꯕꯖꯦꯠ ꯐ꯭ꯔꯦꯟꯂꯤ ꯑꯣꯏꯕ ꯑꯗꯨꯁꯨ ꯈꯔ ꯊꯝꯕꯤꯔꯝꯃꯨ꯫ ꯑꯩꯈꯣꯏꯁꯦ ꯀꯩꯁꯨ ꯌꯥꯝꯅ ꯄꯩꯁꯥ ꯅꯨꯡꯁꯥ ꯌꯥꯝꯅ ꯄꯥꯏꯕ ꯏꯃꯨꯡꯗꯒꯤ ꯀꯩꯗꯒꯤ ꯂꯣꯏꯅ ꯍꯧꯔꯛꯄꯗꯤ ꯅꯠꯇꯦꯗꯅ꯫ ꯉꯝꯈꯤꯕ ꯃꯤꯅ ꯑꯗꯨꯝ ꯉꯝꯈꯤꯕ ꯌꯥꯏ꯫ ꯑꯗꯨꯝ ꯑꯌꯥꯝꯕꯅꯗꯤ ꯑꯗꯨꯝ ꯑꯦꯚꯔꯦꯖ ꯑꯗꯨꯝ ꯑꯣꯏꯕ ꯉꯥꯛꯇꯅꯦꯕ꯫ ꯑꯗꯩ ꯏꯟꯈꯠꯂꯛꯏꯕ ꯅꯍꯥꯁꯤꯡꯁꯤꯗꯁꯨ ꯑꯩꯈꯣꯏ ꯋꯦꯜ, ꯑꯩꯈꯣꯏ ꯁꯦꯇꯜ ꯑꯣꯏꯔꯒ ꯂꯩꯕ ꯑꯝꯇ ꯅꯠꯇꯦ, ꯑꯩ ꯏꯁꯥꯃꯛꯁꯨ ꯂꯩꯕ ꯅꯠꯇꯦꯕ꯫ ꯑꯗꯨꯕꯨ ꯑꯗꯨꯗꯨꯗ ꯍꯦꯛꯇ ꯑꯩꯈꯣꯏꯅ ꯏꯟꯁꯇꯥꯒ꯭ꯔꯥꯝꯗ ꯀꯩꯗ ꯔꯤꯜꯁꯇ ꯎꯕ ꯑꯩꯈꯣꯏ ꯗꯥꯏꯠꯀꯨꯝꯕ ꯁꯦꯝꯕꯗꯗꯤ ꯃꯣꯏꯅ ꯎꯔꯤꯕꯗꯨꯗꯤ ꯍꯥꯏꯗꯤ ꯑꯁ ꯌꯥꯝ ꯐꯖꯩ, ꯌꯥꯝꯅꯁꯨ ꯍꯥꯏꯗꯤ ꯚꯦꯔꯥꯏꯇꯤꯁ ꯂꯣꯏ ꯌꯥꯎꯔꯒ ꯆꯥꯕ ꯑꯗꯨꯗꯪ ꯌꯦꯡꯕꯗ ꯑꯗꯨꯁꯨ ꯍꯦꯜꯗꯤ ꯑꯣꯏꯕꯁꯨ ꯃꯥꯜꯂꯦꯕꯀꯣ꯫ ꯑꯗꯨꯕꯨ ꯕꯖꯦꯠꯇ ꯑꯃꯨꯛ ꯂꯥꯛꯑꯒꯗꯤ ꯈꯤꯇꯪ ꯑꯦꯛꯁꯄꯦꯟꯁꯤꯞ ꯑꯃꯨꯛ ꯑꯣꯏꯔꯛꯑꯦꯕ, ꯉꯝꯃꯛꯇꯦꯕ, ꯈꯪꯕ꯭ꯔꯥ? ꯑꯗꯨꯅ ꯕꯦꯁꯤꯛ ꯑꯣꯏꯕ ꯑꯩꯈꯣꯏꯒꯤ ꯁꯤꯖꯟ ꯈꯨꯗꯤꯡꯒꯤ ꯑꯩꯈꯣꯏꯒꯤ ꯑꯦꯚꯥꯏꯂꯦꯕꯜ ꯑꯣꯏꯔꯤꯕ ꯐ꯭ꯔꯨꯠꯁ ꯑꯦꯟ ꯚꯦꯖꯤꯇꯦꯕꯜꯁ ꯀꯣ, ꯁꯤꯃꯗꯤ ꯐꯖꯅ ꯆꯥꯍꯟꯅꯤꯡꯉꯦ꯫ ꯍꯩ ꯔꯥ ꯆꯥꯎ ꯍꯥꯏꯔꯒ ꯃꯌꯥꯝ ꯆꯥꯎ ꯍꯥꯏꯕꯩ ꯋꯥ ꯅꯠꯇꯦꯕ, ꯈꯪꯕ꯭ꯔꯥ? ꯅꯣꯡꯃꯒꯤ ꯑꯩꯒꯤ ꯆꯥꯗ ꯂꯐꯣꯏ ꯑꯃ, ꯁꯦꯝ ꯑꯃ, ꯀꯣꯝꯂꯥ ꯑꯃ, ꯁꯤꯒꯨꯝꯕꯁꯤ ꯑꯗꯨꯝ ꯑꯦꯐꯣꯔꯗꯦꯕꯜ ꯑꯣꯏꯕ ꯉꯥꯛꯇꯅꯦ ꯈꯔ ꯑꯗꯨꯝ ꯀꯣ꯫ ꯑꯗꯒꯤꯗꯤ ꯑꯩꯈꯣꯏꯒꯤ ꯅꯠꯁꯀꯨꯝꯕ ꯀꯩꯒꯨꯝꯕꯗꯤ ꯈꯔꯁꯨ ꯑꯗꯨꯝ ꯍꯥꯞꯄꯨꯗꯤ ꯍꯥꯞꯍꯟꯅꯤꯡꯉꯦ, ꯑꯗꯨ ꯇꯥꯔꯁꯨ ꯈꯤꯇꯪꯗꯤ ꯑꯃꯨꯛ ꯑꯦꯛꯁꯄꯦꯟꯁꯤꯞ ꯑꯃꯨꯛ ꯑꯣꯏꯔꯛꯀꯅꯤ, ꯅꯠꯁꯀꯨꯝꯕ ꯇꯥꯡꯗ꯭ꯔꯥ? ꯑꯗꯨꯅ ꯑꯗꯨꯒꯤ ꯃꯍꯨꯠꯇ ꯑꯩꯈꯣꯏꯅ ꯑꯩꯈꯣꯏ ꯂꯕꯥ ꯍꯋꯥꯏꯒꯨꯝꯕꯅ, ꯄꯤꯅꯠꯀꯨꯝꯕꯅ ꯑꯗꯨꯝ ꯁꯤꯟꯕꯁꯨ ꯑꯗꯨꯝ ꯌꯥꯏ ꯀꯣ꯫ ꯂꯕꯥ ꯍꯋꯥꯏꯁꯤꯁꯨ ꯌꯥꯝ ꯀꯥꯟꯅꯕꯅꯦ ꯄ꯭ꯔꯣꯇꯤꯟꯒꯨꯝꯕꯗꯁꯨ ꯀꯣ꯫ ꯑꯗꯒꯤꯗꯤ ꯑꯩꯈꯣꯏ ꯃꯅꯥ ꯃꯁꯤꯡ ꯂꯩꯔꯦ꯫ ꯑꯩꯈꯣꯏ ꯏꯟꯁꯇꯥꯒ꯭ꯔꯥꯝꯗ ꯀꯩꯗ ꯎꯕꯗꯗꯤ ꯑꯩꯈꯣꯏ ꯕ꯭ꯔꯣꯀꯣꯂꯤ, ꯑꯗꯒꯤꯗꯤ ꯑꯩꯈꯣꯏꯒꯤ ꯑꯦꯚꯣꯀꯥꯗꯣ, ꯑꯗꯨ ꯑꯗꯥ ꯎꯗ꯭ꯔꯥ? ꯑꯗꯣ ꯑꯩꯈꯣꯏꯒꯤ ꯀꯩꯅꯣ, ꯍꯪꯒꯥꯝꯒꯨꯝꯕ, ꯑꯩꯈꯣꯏ ꯁꯧꯒ꯭ꯔꯤꯒꯨꯝꯕ ꯀꯣ, ꯑꯩꯈꯣꯏꯒꯤ ꯌꯦꯂꯥꯡꯒꯨꯝꯕ ꯀꯩꯒꯨꯝꯕꯁꯨ ꯑꯗꯨꯝ ꯂꯤꯐꯤ ꯚꯦꯖꯤꯇꯦꯕꯜꯁꯨ ꯑꯗꯨꯝ ꯆꯤꯡꯉꯦꯕ ꯃꯣꯏꯁꯨ, ꯈꯪꯕ꯭ꯔꯥ? ꯀꯣꯕꯤꯒꯨꯝꯕ ꯀꯩꯒꯨꯝꯕꯁꯤꯁꯨ ꯑꯗꯨꯝ ꯗꯥꯏꯠ ꯅꯨꯡꯇꯤꯒꯤ ꯑꯗꯨꯝ ꯆꯥꯔꯤꯕ ꯄꯣꯠꯁꯤꯗ ꯑꯗꯨꯝ ꯍꯥꯞꯄ ꯌꯥꯕ ꯄꯣꯠ ꯉꯥꯛꯇꯅꯦꯕꯀꯣ꯫ ꯑꯗꯒꯤꯗꯤ ꯃꯦꯟ ꯑꯣꯏꯅ ꯄ꯭ꯔꯣꯇꯤꯟꯗ ꯑꯃꯨꯛ ꯗꯤꯄꯦꯟ ꯇꯧꯔꯛꯀꯦ ꯍꯥꯏ ꯇꯥꯔꯦ, ꯃꯤ ꯈꯔꯗꯤ ꯑꯁ ꯃꯄꯥꯟꯂꯣꯝꯗꯒ ꯑꯩꯈꯣꯏꯅ ꯎꯕꯗꯗꯤ ꯁ꯭ꯇꯦꯛꯀꯨꯝꯕ, ꯑꯗꯒꯤꯗꯤ ꯃꯣꯏꯅꯒ ꯀꯩꯅꯣꯒ ꯁ꯭ꯇꯤꯝꯒ ꯇꯧꯗꯅ, ꯃꯤꯠꯀꯁꯦ, ꯄ꯭ꯔꯣꯇꯤꯟꯒꯁꯦ ꯐꯖꯅꯒ, ꯌꯦꯔꯨꯝꯒꯁꯦ ꯐꯖꯅ ꯁꯦꯝꯗꯅ ꯌꯥꯝ ꯑꯦꯇ꯭ꯔꯦꯛꯇꯤꯞ ꯑꯣꯏꯍꯜꯂꯦꯗꯅ꯫ ꯑꯗꯨ ꯑꯃꯨꯛ ꯑꯩꯈꯣꯏꯅ ꯄ꯭ꯔꯣꯇꯤꯟꯗ ꯑꯃꯨꯛ ꯗꯤꯄꯦꯟ ꯇꯧꯁꯦ ꯍꯥꯏꯔꯗꯤ, ꯑꯃꯨꯛ ꯍꯥꯞꯇꯕ ꯌꯥꯗꯦ ꯍꯥꯏꯔꯛ ꯇꯥꯔꯗꯤ, ꯏꯖꯤꯂꯤ ꯑꯦꯚꯥꯏꯂꯦꯕꯜ ꯑꯣꯏꯕ ꯍꯥꯏꯔꯗꯤ ꯑꯩꯈꯣꯏ ꯉꯥꯒ ꯌꯦꯟꯒ ꯌꯦꯔꯨꯝꯒꯁꯤꯗꯤ ꯑꯗꯨꯝ ꯑꯣꯏꯔꯕ ꯄꯣꯠꯅꯦꯕ꯫ ꯁꯤꯗꯤ ꯑꯗꯨꯝ ꯍꯥꯏꯗꯤ ꯌꯦꯔꯨꯝ ꯑꯃ ꯆꯥꯕ, ꯌꯦꯟ ꯑꯃ ꯆꯥꯕ, ꯉꯥ ꯑꯃ ꯆꯥꯕꯁꯤꯗꯤ ꯍꯥꯏꯗꯤ ꯅꯨꯡꯇꯤꯒꯤ ꯉꯥꯗꯣ ꯆꯥꯕ ꯉꯝꯗ꯭ꯔ ꯇꯥꯔꯁꯨ ꯅꯨꯡꯇꯤꯒꯤ ꯌꯦꯔꯨꯝꯁꯤꯗꯤ ꯆꯥꯅꯕ ꯍꯣꯠꯅꯕꯤꯌꯣꯕ꯫ ꯁꯦꯝ ꯀꯦꯖꯤ 1, ꯂꯐꯣꯏ ꯑꯃ, ꯀꯣꯝꯂꯥ ꯑꯃ ꯂꯧꯔꯨꯔꯒ, ꯑꯗꯒꯤ ꯅꯪ ꯌꯦꯔꯨꯝ ꯑꯃ ꯂꯧꯔꯒ ꯂꯥꯛꯄ ꯀꯥꯟꯗꯗꯤ ꯅꯉꯣꯟꯗ ꯍꯞꯇꯥ ꯑꯃ ꯑꯗꯨꯝ ꯆꯠꯇꯣꯏꯅꯦꯕ, ꯈꯪꯕ꯭ꯔꯥ? ꯑꯗꯨꯅ ꯍꯦꯛꯇ ꯅꯨꯃꯤꯠꯇꯨꯗ ꯂꯣꯏ ꯆꯥꯊꯣꯛꯀꯗꯕꯗꯤ ꯅꯠꯇꯦꯗꯅ꯫ ꯑꯗꯨꯃꯥꯏꯅ ꯍꯥꯏꯗꯤ ꯕꯖꯦꯠꯇꯣ ꯐ꯭ꯔꯦꯟꯂꯤ ꯑꯣꯏꯅꯁꯨ ꯑꯗꯨꯝ ꯍꯥꯞꯄꯤꯕ ꯌꯥꯏ꯫ ꯑꯗꯨ ꯀꯥ ꯍꯦꯟꯅ ꯌꯥꯝ ꯑꯦꯛꯁꯄꯦꯟꯁꯤꯞ ꯑꯣꯏꯕ ꯕ꯭ꯔꯥꯎꯟ ꯔꯥꯏꯁ, ꯑꯗꯨ ꯔꯥꯏꯁ, ꯑꯗꯨ ꯃꯌꯥꯝ ꯆꯥꯗꯣꯏ ꯁꯔꯨꯛꯄꯨꯗꯤ ꯑꯗꯨꯝ ꯅꯨꯡꯇꯤꯒꯤ ꯆꯥꯐꯝ ꯊꯣꯛꯄ ꯑꯩꯒꯤ ꯃꯃꯥ ꯍꯣꯏꯅ ꯊꯣꯡꯕꯤꯔꯤꯕ, ꯌꯨꯝꯗ ꯊꯣꯡꯉꯤꯕ ꯆꯥꯛ ꯍꯤꯟꯖꯥꯡꯗꯨꯗ ꯀ꯭ꯋꯥꯟꯇꯤꯇꯤ ꯑꯦꯟ ꯄꯣꯔꯁꯟ ꯁꯥꯏꯖꯇꯨꯗꯪ ꯈꯛꯇꯪ ꯃꯦꯟꯇꯦꯟ ꯇꯧꯕꯤꯔꯒ, ꯅꯣꯡꯃꯒꯤ ꯄ꯭ꯔꯣꯇꯤꯟꯒꯤ ꯁꯔꯨꯛ ꯑꯃ ꯌꯥꯎꯍꯧꯔꯣ, ꯍꯋꯥꯏ ꯊꯣꯡꯕ ꯑꯃ ꯌꯥꯎꯍꯜꯂꯅꯤ, ꯑꯗꯒꯤ ꯌꯦꯔꯨꯝ ꯑꯃ, ꯑꯣꯝꯂꯦꯠ ꯑꯃ ꯍꯧꯖꯜꯂꯣ, ꯑꯗꯒꯤ ꯆꯝꯐꯨꯠ ꯑꯃ ꯌꯥꯎꯍꯜꯂꯣ, ꯑꯗꯒꯤꯗꯤ ꯊꯣꯡꯉꯝꯃꯤꯕ ꯍꯤꯟꯖꯥꯡꯗꯨꯒ ꯐꯖꯅ ꯑꯗꯨꯝ ꯆꯥꯕꯤꯌꯣ꯫ ꯑꯣꯜꯃꯣꯁ ꯗꯟ, ꯅꯪ ꯌꯥꯔꯅꯤ꯫ ꯑꯗꯨꯗꯨꯅ ꯕꯦꯂꯦꯟꯁ ꯑꯣꯏꯔꯅꯤ꯫ ꯕꯦꯂꯦꯟꯁ ꯗꯥꯏꯠꯁꯤꯅꯦꯕ ꯈ꯭ꯋꯥꯏꯗꯒꯤ ꯃꯔꯨ ꯑꯣꯏꯔꯤꯁꯦ꯫ ꯍꯦꯛꯇ ꯅꯪꯅ ꯁꯨꯃꯥꯏꯅ ꯁꯦꯝꯗꯕ ꯌꯥꯗꯦ, ꯑꯗꯨ ꯇꯧꯗꯕ ꯌꯥꯗꯦ, ꯑꯗꯨ ꯇꯧꯗ꯭ꯔꯗꯤ ꯑꯩꯁꯦ ꯁꯥꯟꯅꯔꯁꯨ ꯀꯥꯟꯅꯔꯣꯏ ꯀꯥꯏꯅ ꯑꯗꯨꯒꯤ ꯀꯣꯟꯁꯦꯞꯇ ꯂꯥꯛꯀꯅꯣꯕ꯫ ꯏꯖꯤꯂꯤ ꯁꯤꯖꯟꯒꯤ ꯑꯦꯚꯥꯏꯂꯦꯕꯜ ꯑꯣꯏꯕ ꯄꯣꯠꯁꯤꯅ ꯏꯂꯥꯏ ꯂꯥꯏꯅ ꯑꯗꯨꯝ ꯕꯦꯂꯦꯟꯁ ꯇꯧꯕ ꯉꯝꯕꯅꯤ꯫ The thing is that you have to control the portion size. ꯉꯁꯤ ꯁꯨꯃꯥꯏꯅ ꯂꯦꯡꯕꯤꯔꯛꯑꯒ ꯋꯥꯔꯤ ꯁꯥꯟꯅꯕ ꯃꯇꯝꯗ ꯌꯨꯠ ꯑꯦꯟ ꯍꯦꯜꯊ ꯍꯥꯏꯔꯒ ꯍꯦꯛꯇ ꯆꯪꯁꯤꯟꯈꯤꯗꯅꯀꯣ, ꯋꯥꯈꯜꯒꯁꯦ ꯏꯄꯤꯛ ꯄꯤꯛꯁꯟꯕꯣꯏ ꯄꯥꯈꯠꯄꯣꯏ ꯇꯧꯕ ꯅꯠꯇꯕ, ꯌꯥꯝ ꯅꯨꯡꯉꯥꯏꯅ ꯏꯃꯥꯟꯅꯕꯤ ꯑꯃ ꯋꯥꯔꯤ ꯁꯥꯟꯅꯔꯒ ꯍꯦꯛꯇ ꯑꯩꯁꯦ ꯍꯛꯆꯥꯡ ꯐꯔꯗꯧꯗꯧꯅꯒ ꯐꯥꯎꯍꯟꯕꯤꯔꯤꯁꯦ꯫ ꯑꯗꯨꯛꯀꯤ ꯃꯇꯤꯛ ꯅꯨꯡꯉꯥꯏꯖꯩ ꯉꯁꯤ ꯑꯩꯈꯣꯏ ꯑꯥꯀꯥꯁꯕꯥꯅꯤ ꯏꯝꯐꯥꯜꯒꯤ ꯁ꯭ꯇꯨꯗꯤꯑꯣꯁꯤꯗ ꯂꯦꯡꯕꯤꯔꯛꯑꯒ ꯆꯤꯜꯂꯕ ꯃꯇꯝ ꯀꯌꯥ ꯀꯥꯏꯊꯣꯛꯄꯤꯔꯒ ꯑꯁꯤꯒꯨꯝꯕ ꯃꯃꯜ ꯌꯥꯝꯕ ꯋꯥꯐꯝ ꯀꯌꯥ ꯊꯝꯕꯤꯔꯝꯕꯒꯤꯗꯃꯛꯇ ꯇꯥꯏꯕꯪꯉꯥꯟꯕꯤꯕꯨ ꯑꯃꯨꯛ ꯍꯟꯅ ꯍꯥꯏꯅꯤꯡꯉꯥꯏ ꯂꯩꯇꯅ ꯊꯥꯒꯠꯆꯔꯤ꯫